ꯑꯍꯥꯟꯕꯗ ꯃꯔꯨꯑꯣꯏꯕ ꯄꯥꯎ꯫ ꯃꯩꯇꯩ IDPꯁꯤꯡ ꯆꯨꯔꯥꯆꯥꯟꯄꯨꯔ ꯇꯝꯅ ꯊꯣꯝꯖꯤꯟꯅꯅꯕ ꯍꯣꯠꯅꯕꯗ ꯐꯒꯥꯛꯁꯥꯎ ꯏꯈꯥꯏꯗ ꯁꯦꯀ꯭ꯌꯨꯔꯤꯇꯤ ꯐꯣꯔꯁꯅ ꯊꯠꯇꯨꯅ ꯆꯠꯍꯟꯈꯤꯗ꯭ꯔꯦ꯫ ꯆꯨꯔꯥꯆꯥꯟꯄꯨꯔ ꯇꯝꯅ ꯅꯝꯐꯨꯗ ꯆꯪꯁꯤꯟꯅꯅꯕ ꯍꯣꯠꯅꯔꯛꯄꯒꯤ ꯊꯧꯑꯣꯡ ꯇꯔꯥꯏꯅ ꯂꯧꯗꯦ ꯍꯥꯏꯅ ꯀꯨꯀꯤ-ꯖꯣ ꯀꯥꯎꯟꯁꯤꯜꯅ ꯐꯣꯡꯗꯣꯔꯛꯂꯤ꯫ ꯇ꯭ꯔꯤꯄꯨꯔꯥꯒꯤ ꯆꯤꯐ ꯃꯤꯅꯤꯁꯇꯔꯅ ꯏꯕꯨꯙꯧ ꯄꯨꯊꯤꯕ ꯂꯥꯏꯁꯪ ꯁꯪꯒꯥꯈ꯭ꯔꯦ꯫ ꯇ꯭ꯔꯤꯄꯨꯔꯥꯗ ꯈꯨꯟꯗꯥꯔꯤꯕ ꯃꯩꯇꯩꯁꯤꯡꯅ ꯏꯁꯥꯒꯤ ꯅꯥꯠ ꯆꯠꯅꯕꯤ ꯉꯥꯛꯅ ꯇ꯭ꯔꯤꯄꯨꯔꯥꯒꯤꯗꯃꯛ ꯍꯤꯡꯒꯗꯕꯅꯤ ꯍꯥꯏꯅ ꯅꯤꯡꯊꯧ ꯁꯅꯥꯖꯥꯎꯕ ꯂꯩꯁꯦꯝꯕꯅ ꯐꯣꯡꯗꯣꯛꯈ꯭ꯔꯦ꯫ ꯕꯣꯁꯦꯝꯅ ꯂꯧꯕ ꯀ꯭ꯂꯥꯁ 10 ꯊꯥꯒꯗꯕ ꯃꯍꯩꯔꯣꯏꯁꯤꯡꯒꯤ ꯄ꯭ꯔꯤ ꯕꯣꯔꯗ ꯑꯦꯛꯖꯥꯝ ꯗꯤꯁꯦꯝꯕꯔ 1ꯗꯒꯤ 13 ꯐꯥꯎꯕ ꯄꯥꯡꯊꯣꯛꯂꯒꯅꯤ꯫ ITPI North East Zonal Conference ꯄꯥꯡꯊꯣꯛꯈ꯭ꯔꯦ ꯍꯥꯏꯔꯤ꯫ ꯁꯉꯥꯏ ꯐꯦꯁꯇꯤꯚꯦꯜ ꯈꯨꯟꯊꯥꯛ ꯂꯥꯟꯁꯤꯔꯦ꯫ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯍꯦꯟꯅ ꯀꯟꯁꯤꯟꯅꯕ ꯀꯨꯀꯤ MLA 10 ꯐꯝ ꯊꯥꯗꯣꯛꯀꯗꯕꯅꯤ ꯍꯥꯏꯅ KSRCꯅ ꯐꯣꯡꯗꯣꯛꯈ꯭ꯔꯦ꯫ ꯃꯌꯥꯏ ꯂꯝꯕꯤꯒꯤ ꯃꯇꯝ ꯀꯛꯇꯕ ꯕꯟ ꯍꯧꯈ꯭ꯔꯦ꯫ ꯁ꯭ꯇꯦꯠꯁꯤꯒꯤ ꯂꯧꯃꯤꯁꯤꯡꯗ ꯆꯥꯛꯍꯥꯎ ꯑꯉꯧꯕ ꯊꯥꯍꯟꯅꯅꯕ ꯊꯧꯔꯥꯡ ꯇꯧꯔꯦ ꯍꯥꯏꯅ ꯄꯤꯇꯔ ꯁꯂꯥꯝꯅ ꯐꯣꯡꯗꯣꯔꯛꯂꯦ꯫ DMUꯅ ꯁꯤꯟꯗꯨꯅ ꯁꯦꯟꯇꯤꯅꯔꯤ ꯁ꯭ꯄꯦꯁꯦꯜ ꯂꯦꯛꯆꯔ ꯄ꯭ꯔꯣꯒ꯭ꯔꯥꯝ ꯄꯥꯡꯊꯣꯛꯈ꯭ꯔꯦ꯫ ꯑꯃꯗꯤ ꯑꯅꯥꯕꯁꯤꯡ ꯃꯤꯅꯨꯡꯁꯤꯒ ꯂꯣꯏꯅꯕꯤꯕ ꯃꯊꯧ ꯇꯥꯏ ꯍꯥꯏꯅ ꯗꯣꯛꯇꯔ ꯍꯦꯃꯟꯇ ꯀꯨꯃꯥꯔꯅ ꯐꯣꯡꯗꯣꯛꯈ꯭ꯔꯦ꯫ ꯈꯨꯔꯨꯝꯖꯔꯤ꯫ ꯋꯥꯍꯣꯡ ꯔꯦꯗꯤꯑꯣꯅ ꯅꯨꯃꯤꯠ ꯈꯨꯗꯤꯡꯒꯤ ꯄꯨꯡꯐꯝ ꯑꯁꯤꯗ ꯄꯤꯖꯕ ꯃꯣꯔꯅꯤꯡ ꯅ꯭ꯌꯨꯁꯄꯦꯄꯔ ꯔꯤꯗꯤꯡ ꯃꯤꯠꯌꯦꯡ ꯇꯥꯕꯤꯔꯤꯕ ꯑꯃꯗꯤ ꯇꯥꯕꯤꯔꯤꯕꯁꯤꯡꯕꯨ ꯄꯨꯁꯄꯔꯥꯅꯤ ꯂꯥꯏꯁ꯭ꯔꯝꯅ ꯇꯔꯥꯝꯅ ꯑꯣꯛꯆꯔꯤ꯫ ꯃꯔꯨꯑꯣꯏꯕ ꯄꯥꯎꯁꯤꯡ ꯁꯟꯗꯣꯛꯅ ꯄꯤꯖꯔꯤ꯫ ꯉꯔꯥꯡꯁꯨ ꯆꯨꯔꯥꯆꯥꯟꯄꯨꯔ ꯃꯥꯏꯀꯩꯒꯤ ꯃꯁꯤꯡ ꯌꯥꯝꯂꯕ ꯃꯤꯇꯩ IDPꯁꯤꯡꯅ ꯃꯈꯣꯏ ꯃꯁꯥ ꯃꯁꯥꯒꯤ ꯃꯌꯨꯝꯗ ꯍꯟꯖꯤꯟꯖꯔꯒꯦ ꯍꯥꯏꯗꯨꯅ ꯆꯨꯔꯥꯆꯥꯟꯄꯨꯔ ꯇꯝꯅ ꯊꯣꯝꯖꯤꯟꯅꯅꯕ ꯍꯣꯠꯅꯔꯛꯄꯗꯒꯤ ꯐꯒꯥꯛꯆꯥꯎ ꯏꯈꯥꯏꯗ ꯁꯦꯀ꯭ꯌꯨꯔꯤꯇꯤ ꯐꯣꯔꯁꯅ ꯊꯠꯇꯨꯅ ꯃꯈꯥ ꯇꯥꯅ ꯆꯠꯍꯟꯈꯤꯗ꯭ꯔꯦ꯫ ꯑꯃꯔꯣꯝꯗ ꯆꯨꯔꯥꯆꯥꯟꯄꯨꯔ ꯇꯝꯅ ꯅꯝꯐꯨꯗ ꯆꯪꯁꯤꯟꯅꯅꯕ ꯍꯣꯠꯅꯔꯛꯄꯒꯤ ꯊꯧꯑꯣꯡ ꯇꯔꯥꯏꯅ ꯂꯧꯗꯦ ꯍꯥꯏꯅ ꯀꯨꯀꯤ-ꯖꯣ ꯀꯥꯎꯟꯁꯤꯜꯒꯤ ꯃꯥꯏꯀꯩꯗꯒꯤ ꯐꯣꯡꯗꯣꯔꯛꯂꯤ꯫ ꯃꯤꯌꯥꯝꯒꯤ ꯌꯥꯅꯤꯡꯗꯕ ꯈꯣꯜꯂꯥꯎ ꯃꯔꯛꯇ PR ꯂꯩꯉꯥꯛꯅ ꯅꯝꯐꯨꯗ ꯁꯉꯥꯏ ꯐꯦꯁꯇꯤꯚꯦꯜ ꯄꯥꯡꯊꯣꯛꯄ ꯌꯥꯅꯤꯡꯗꯦ꯫ IDPꯁꯤꯡ ꯍꯥꯟꯅ ꯃꯁꯥ ꯃꯁꯥꯒꯤ ꯃꯌꯨꯝꯗ ꯍꯟꯖꯤꯜꯍꯜꯂꯨ꯫ ꯅꯦꯁꯅꯦꯜ ꯍꯥꯏꯋꯦꯁꯤꯡꯗ ꯐ꯭ꯔꯤ ꯃꯨꯚꯃꯦꯟꯠ ꯌꯥꯍꯟꯒꯗꯕꯅꯤ ꯍꯥꯏꯕ ꯗꯤꯃꯥꯟ ꯇꯧꯔꯗꯨꯅ ꯃꯁꯤꯡ ꯌꯥꯝꯂꯕ ꯃꯩꯇꯩ IDPꯁꯤꯡꯅ ꯉꯔꯥꯡ ꯑꯌꯨꯛꯇꯒꯤ ꯆꯨꯔꯥꯆꯥꯟꯄꯨꯔ ꯇꯝꯅ ꯊꯣꯝꯖꯤꯟꯅꯅꯕ ꯍꯣꯠꯅꯔꯛꯄꯗꯒꯤ ꯐꯒꯥꯛꯆꯥꯎ ꯏꯈꯥꯏ ꯌꯧꯔꯛꯄꯗ ꯁꯦꯀ꯭ꯌꯨꯔꯤꯇꯤ ꯐꯣꯔꯁꯅ ꯊꯠꯇꯨꯅ ꯃꯈꯥ ꯇꯥꯅ ꯆꯠꯍꯟꯈꯤꯗ꯭ꯔꯦ꯫ IDPꯁꯤꯡꯒꯤ ꯇꯣꯉꯥꯟ ꯇꯣꯉꯥꯟꯕ ꯂꯨꯞ ꯇꯔꯨꯛꯀꯤ ꯂꯨꯆꯤꯡꯕꯁꯤꯡ ꯌꯥꯎꯅ ꯉꯔꯥꯡ ꯀ꯭ꯋꯥꯛꯇ ꯄ꯭ꯔꯤ ꯐꯦꯕ꯭ꯔꯤꯀꯦꯇꯦꯗ ꯍꯥꯎꯁꯇ ꯄꯨꯂꯞ ꯄꯨꯜꯂꯕ ꯃꯇꯨꯡꯗ ꯈꯣꯜꯂꯥꯎ ꯀꯌꯥ ꯂꯥꯎꯗꯨꯅ ꯐꯒꯥꯛꯆꯥꯎ ꯏꯈꯥꯏ ꯃꯥꯏꯀꯩꯔꯣꯝꯗ ꯈꯣꯡꯆꯠ ꯑꯃꯒ ꯂꯣꯏꯅꯅ ꯊꯣꯝꯖꯤꯟꯈꯤ꯫ ꯀ꯭ꯋꯥꯛꯇꯥꯒꯤ ꯃꯣꯏꯔꯥꯡ ꯇꯨꯔꯦꯟꯕꯥꯟ ꯌꯧꯁꯤꯜꯂꯛꯄꯗ ꯃꯁꯤꯡ ꯌꯥꯝꯂꯕ RAF ꯌꯥꯎꯅ ꯁꯦꯀ꯭ꯌꯨꯔꯤꯇꯤ ꯐꯣꯔꯁꯁꯤꯡ ꯑꯃꯗꯤ ꯃꯅꯤꯄꯨꯔ ꯄꯨꯂꯤꯁꯀꯤ ꯀꯃꯥꯟꯗꯣꯁꯤꯡꯅ IDPꯁꯤꯡꯒꯤ ꯈꯣꯡꯖꯪ ꯑꯗꯨ ꯊꯤꯡꯈꯤ꯫ ꯃꯈꯥ ꯇꯥꯅ IDPꯁꯤꯡ ꯑꯃꯗꯤ ꯑꯦꯗꯤꯁꯅꯦꯜ SP ꯕꯤꯁꯅꯨꯄꯨꯔꯒ ꯋꯥꯔꯤ ꯁꯥꯔꯕ ꯃꯇꯨꯡꯗ IDPꯁꯤꯡ ꯐꯒꯥꯛꯆꯥꯎ ꯏꯈꯥꯏ ꯐꯥꯎꯕ ꯌꯧꯁꯤꯜꯂꯛꯇꯨꯅ ꯃꯈꯥ ꯇꯥꯅ ꯊꯤꯡꯗꯨꯅ ꯆꯠꯍꯟꯈꯤꯗꯦ꯫ ꯈꯣꯡꯖꯪ ꯑꯁꯤꯗ ꯁꯔꯨꯛ ꯌꯥꯈꯤꯕ ꯆꯨꯔꯥꯆꯥꯟꯄꯨꯔ ꯃꯩꯇꯩ ꯌꯨꯅꯥꯏꯇꯦꯗ ꯀꯃꯤꯇꯤꯒꯤ ꯀꯣ-ꯀꯟꯚꯦꯅꯔ ꯅꯤꯡꯊꯧꯖꯝ ꯅꯕꯅ ꯍꯥꯏ, IDPꯁꯤꯡꯅ ꯊꯥ ꯑꯁꯤꯒꯤ 20ꯗꯒꯤ ꯍꯧꯅ ꯆꯪꯁꯤꯜꯂꯛꯂꯤꯕ ꯈꯣꯡꯖꯪ ꯑꯁꯤꯗ ꯂꯩꯉꯥꯛꯅ ꯃꯇꯤꯛ ꯆꯥꯕ ꯔꯦꯁꯄꯣꯟꯁ ꯑꯃꯠꯇ ꯄꯤꯔꯛꯇꯕ ꯂꯥꯏꯕꯛ ꯊꯤꯕꯅꯤ꯫ IDPꯁꯤꯡꯅ ꯆꯪꯁꯤꯜꯂꯤꯕ ꯈꯣꯡꯖꯪ ꯍꯌꯦꯡꯁꯨ ꯃꯈꯥ ꯇꯥꯅ ꯆꯪꯁꯤꯟꯒꯅꯤ ꯍꯥꯏꯈꯤ꯫ ꯑꯃꯔꯣꯝꯗ, ꯃꯩꯇꯩ ꯐꯨꯔꯨꯞꯀꯤ ꯃꯌꯨꯝ ꯃꯀꯩ ꯃꯩ ꯊꯥꯗꯣꯛꯇꯨꯅ ꯂꯥꯟꯖꯦꯟꯅꯔꯤꯕ ꯃꯤꯌꯥꯝꯅ ꯁꯉꯥꯏ ꯐꯦꯁꯇꯤꯚꯦꯜꯒꯤ ꯃꯥꯌꯣꯛꯇ ꯌꯥꯅꯤꯡꯗꯕ ꯎꯠꯄꯒꯤ ꯈꯣꯡꯖꯪ ꯆꯪꯁꯤꯟꯗꯨꯅ ꯅꯝꯐꯨꯗ ꯆꯨꯔꯥꯆꯥꯟꯄꯨꯔ ꯇꯝꯅ ꯆꯪꯁꯤꯟꯅꯕ ꯍꯣꯠꯅꯔꯛꯄꯗꯒꯤ ꯇꯣꯔꯕꯨꯡ ꯀꯪꯕꯥꯏꯒꯤ ꯕꯐꯔ ꯖꯣꯟ ꯃꯌꯥꯗ ꯅꯧꯅ ꯏꯔꯥꯡ ꯊꯣꯛꯍꯟꯈꯤꯕ ꯀꯨꯀꯤ-ꯖꯣ ꯐꯨꯔꯨꯞꯅ ꯌꯥꯝꯅ ꯂꯨꯝꯅ ꯂꯧꯏ ꯍꯥꯏꯅ ꯀꯨꯀꯤ-ꯖꯣ ꯀꯥꯎꯟꯁꯤꯜꯒꯤ ꯆꯦꯔꯣꯜ ꯑꯃꯅ ꯍꯥꯏꯔꯤ꯫ ꯀꯥꯎꯟꯁꯤꯜ ꯑꯁꯤꯒꯤ ꯁꯦꯀ꯭ꯔꯦꯇꯔꯤ ꯏꯟꯐꯣꯔꯃꯦꯁꯟ ꯑꯦꯟ ꯄꯕ꯭ꯂꯤꯁꯤꯇꯤ ꯒꯤꯟꯖꯥ ꯕꯣꯜꯖꯣꯡꯅ ꯊꯥꯗꯣꯔꯛꯄ ꯆꯦꯔꯣꯜ ꯑꯃꯅ ꯍꯥꯏ, ꯃꯩꯇꯩ ꯐꯨꯔꯨꯞꯀꯤ IDPꯁꯤꯡꯅ ꯁꯉꯥꯏ ꯐꯦꯁꯇꯤꯚꯦꯜ ꯄꯥꯡꯊꯣꯛꯄꯒꯤ ꯃꯥꯌꯣꯛꯇ ꯈꯣꯡꯖꯪ ꯆꯪꯁꯤꯟꯗꯨꯅ ꯆꯨꯔꯥꯆꯥꯟꯄꯨꯔ ꯇꯝꯅ ꯅꯝꯐꯨꯗ ꯆꯪꯁꯤꯟꯅꯅꯕ ꯍꯣꯠꯅꯗꯨꯅ ꯕꯐꯔ ꯖꯣꯟ ꯑꯦꯔꯤꯌꯥꯗ ꯅꯧꯅ ꯏꯔꯥꯡ ꯊꯣꯛꯍꯟꯈꯤꯕ ꯇꯔꯥꯏꯅ ꯂꯧꯗꯦ꯫ ꯂꯩꯉꯥꯛꯀꯤ ꯃꯥꯏꯀꯩꯗꯒꯤ ꯑꯊꯤꯡꯕ ꯂꯩꯅ ꯂꯩꯅ ꯅꯝꯐꯨꯗ ꯆꯨꯔꯥꯆꯥꯟꯄꯨꯔ ꯇꯝꯅ ꯆꯪꯁꯤꯟꯅꯅꯕ ꯍꯣꯠꯅꯔꯛꯄꯗꯒꯤ ꯕꯐꯔ ꯖꯣꯟ ꯃꯌꯥꯗ ꯇꯝꯊꯤꯔꯕ ꯏꯔꯥꯡ ꯊꯣꯛꯍꯟꯕꯒꯤ ꯊꯧꯑꯣꯡ ꯆꯠꯊꯔꯛꯄꯅ ꯁꯦꯟꯇ꯭ꯔꯦꯜ ꯐꯣꯔꯁꯁꯤꯡꯅ ꯐꯥꯎꯕ ꯍꯥꯏꯔꯤꯕ ꯏꯔꯥꯡ ꯑꯗꯨꯕꯨ ꯂꯥꯛꯁꯤꯟꯅꯅꯕ ꯇꯉꯥꯏ ꯐꯗꯅ ꯇꯤꯌꯔ ꯒ꯭ꯌꯥꯁ ꯑꯃꯗꯤ ꯁ꯭ꯃꯣꯛ ꯕꯣꯝ ꯁꯦꯜꯁꯤꯡ ꯁꯤꯖꯤꯟꯅꯕ ꯇꯥꯈꯤ꯫ ꯊꯧꯗꯣꯛ ꯑꯁꯤꯃꯛ ꯀꯨꯀꯤ-ꯖꯣ ꯐꯨꯔꯨꯞꯀꯤ ꯃꯤꯌꯥꯝꯅ ꯃꯈꯥ ꯇꯥꯅ ꯏꯪꯅ ꯇꯞꯅ ꯂꯩꯗꯨꯅ ꯍꯤꯡꯁꯥꯒꯤ ꯊꯧꯗꯣꯛ ꯊꯣꯛꯍꯟꯗꯅꯕ ꯍꯣꯠꯅꯖꯔꯕꯁꯨ, ꯃꯩꯇꯩ ꯐꯨꯔꯨꯞꯀꯤ ꯀꯥꯡꯂꯨꯞ ꯀꯌꯥꯅ ꯏꯔꯥꯡ ꯊꯣꯛꯍꯟꯅꯅꯕ ꯑꯃꯗꯤ ꯀꯨꯀꯤ-ꯖꯣ ꯃꯤꯌꯥꯝꯗ ꯀꯤꯍꯟ ꯈꯪꯍꯟꯅꯅꯕ ꯀꯌꯥ ꯂꯦꯞꯇꯅ ꯁꯤꯖꯤꯟꯅꯔꯛꯄ ꯑꯁꯤꯒꯤ ꯁꯔꯨꯛ ꯑꯃꯅꯤ꯫ ꯊꯧꯗꯣꯛ ꯑꯁꯤꯅ ꯃꯅꯤꯄꯨꯔ ꯑꯁꯤ ꯀꯩꯗꯧꯅꯨꯡꯗ ꯃꯍꯧꯁꯥꯒꯤ ꯐꯤꯕꯝꯗ ꯍꯟꯖꯤꯜꯍꯟꯕ ꯉꯝꯂꯣꯏ꯫ ꯀꯝꯃꯨꯅꯤꯇꯤ ꯑꯃꯅ ꯏꯪ ꯇꯞꯄ ꯊꯨꯒꯥꯏꯔꯛꯄ ꯇꯥꯔꯕꯗꯤ ꯑꯇꯣꯞꯄ ꯀꯝꯃꯨꯅꯤꯇꯤ ꯑꯗꯨꯁꯨ ꯇꯉꯥꯏ ꯐꯗꯅ ꯃꯁꯥ ꯉꯥꯛꯊꯣꯛꯆꯅꯅꯕ ꯍꯣꯠꯅꯔꯛꯄ ꯇꯥꯕꯅꯤ ꯍꯥꯏꯕꯗꯨ ꯑꯃꯨꯛ ꯅꯧꯍꯧꯅꯅ ꯎꯠꯂꯦ꯫ ꯀꯨꯀꯤ-ꯖꯣ ꯃꯤꯌꯥꯝꯅ ꯆꯍꯤ 2.5 ꯍꯦꯟꯅ ꯃꯁꯥꯒꯤ ꯉꯝꯈꯩ ꯉꯥꯛꯆꯗꯨꯅ ꯂꯥꯛꯂꯤ꯫ ꯐꯨꯔꯨꯞ ꯑꯁꯤꯒꯤ ꯃꯥꯏꯀꯩꯔꯣꯝꯗꯒꯤꯗꯤ ꯏꯪ ꯇꯞꯄ ꯂꯩꯅꯅꯕ ꯍꯣꯠꯅꯗꯨꯅ ꯂꯥꯛꯂꯤ, ꯑꯗꯨꯕꯨ ꯇꯝꯄꯥꯛꯂꯣꯝꯗꯒꯤ ꯍꯟꯖꯤꯟ ꯍꯟꯖꯤꯟ ꯏꯪ ꯇꯞꯄ ꯊꯨꯒꯥꯏꯅꯅꯕ ꯍꯣꯠꯅꯔꯛꯂꯤ꯫ ꯃꯔꯝ ꯑꯁꯤꯅ ꯀꯨꯀꯤ-ꯖꯣ ꯐꯨꯔꯨꯞꯅ ꯏꯪ ꯇꯞꯄ ꯂꯩꯅꯕ ꯑꯃꯗꯤ ꯂꯣ ꯉꯥꯛꯅ ꯆꯠꯅꯕ ꯑꯃꯨꯛ ꯍꯟꯅ ꯑꯆꯦꯠꯄ ꯐꯤꯔꯦꯞ ꯂꯧꯔꯦ꯫ ꯏꯔꯥꯡ ꯊꯣꯛꯍꯟꯅꯅꯕ ꯍꯣꯠꯅꯔꯛꯄꯒꯤ ꯊꯧꯑꯣꯡ ꯀꯟꯗꯦꯝ ꯇꯧꯏ ꯍꯥꯏꯔꯗꯨꯅ ꯀꯨꯀꯤ-ꯖꯣ ꯃꯤꯌꯥꯝꯒꯤꯗꯃꯛ ꯌꯨꯅꯤꯌꯟ ꯇꯦꯔꯤꯇꯣꯔꯤ ꯑꯃ ꯁꯦꯝꯗꯨꯅ ꯀꯣꯟꯁꯇꯤꯇ꯭ꯌꯨꯁꯟꯒꯤ ꯑꯣꯏꯕ ꯂꯩꯉꯥꯛ ꯆꯩꯉꯥꯛ ꯐꯪꯍꯟꯅꯅꯕ ꯏꯟꯗꯤꯌꯥ ꯂꯩꯉꯥꯛꯇ ꯆꯦꯔꯣꯜ ꯑꯗꯨꯅ ꯇꯛꯁꯤꯟꯈꯤ꯫ ꯇ꯭ꯔꯤꯄꯨꯔꯥ ꯂꯩꯉꯥꯛꯀꯤ ꯁꯦꯟꯊꯥꯡ ꯃꯈꯥꯗ ꯅꯧꯅ ꯁꯥꯒꯠꯂꯛꯈꯤꯕ ꯇ꯭ꯔꯤꯄꯨꯔꯥꯒꯤ ꯀꯣꯅꯨꯡ ꯑꯒꯔꯇꯂꯥꯒꯤ ꯑꯚꯣꯏꯅꯒꯔꯗ ꯂꯩꯕ ꯏꯄꯨꯊꯧ ꯄꯨꯊꯤꯕꯒꯤ ꯂꯥꯏꯁꯪ ꯉꯔꯥꯡ ꯇ꯭ꯔꯤꯄꯨꯔꯥꯒꯤ ꯆꯤꯐ ꯃꯤꯅꯤꯁꯇꯔ ꯄ꯭ꯔꯣꯐꯦꯁꯔ ꯃꯅꯤꯛ ꯁꯥꯍꯥꯅ ꯁꯪꯒꯥꯗꯨꯅ ꯃꯤꯌꯥꯝꯗ ꯈꯨꯠꯁꯤꯟꯅꯈ꯭ꯔꯦ꯫ ꯋꯦꯁ ꯇ꯭ꯔꯤꯄꯨꯔꯥꯒꯤ ꯗꯤꯁꯇ꯭ꯔꯤꯛ ꯃꯦꯖꯤꯁꯇ꯭ꯔꯦꯠ, ꯀꯂꯦꯛꯇꯔꯒꯤ ꯃꯇꯦꯡꯒ ꯂꯣꯏꯅꯅ ꯄꯨꯊꯤꯕ ꯋꯦꯜꯐꯤꯌꯔ ꯑꯦꯟ ꯀꯜꯆꯔꯦꯜ ꯁꯣꯁꯥꯏꯇꯤꯅ ꯁꯤꯟꯗꯨꯅ ꯑꯒꯔꯇꯂꯥꯒꯤ ꯑꯚꯣꯏꯅꯒꯔꯗ ꯂꯩꯕ ꯏꯄꯨꯊꯧ ꯄꯨꯊꯤꯕꯒꯤ ꯁꯪꯂꯦꯟꯗ ꯄꯥꯡꯊꯣꯛꯄ ꯊꯧꯔꯝꯗ ꯇ꯭ꯔꯤꯄꯨꯔꯥꯒꯤ ꯆꯤꯐ ꯃꯤꯅꯤꯁꯇꯔ ꯃꯅꯤꯛ ꯁꯥꯍꯥ ꯆꯤꯐ ꯒꯦꯁ, ꯃꯅꯤꯄꯨꯔꯒꯤ ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕꯅ ꯁ꯭ꯄꯦꯁꯦꯜ ꯏꯟꯚꯥꯏꯇꯤ ꯒꯦꯁ, ꯇ꯭ꯔꯤꯄꯨꯔꯥꯒꯤ ꯔꯥꯖ꯭ꯌ ꯁꯚꯥꯒꯤ MP Rajiv ꯚꯠꯇꯆꯥꯔꯖꯤ, ꯃꯅꯤꯄꯨꯔ ꯂꯩꯉꯥꯛꯀꯤ ꯍꯥꯟꯅꯒꯤ ꯃꯤꯅꯤꯁꯇꯔ ꯂꯩꯁꯥꯡꯊꯦꯝ ꯁꯨꯁꯤꯟꯗ꯭ꯔꯣ ꯃꯩꯇꯩ, ꯇ꯭ꯔꯤꯄꯨꯔꯥ ꯂꯦꯖꯤꯁꯂꯦꯇꯤꯚ ꯑꯦꯁꯦꯝꯕ꯭ꯂꯤꯒꯤ MLA Deepak ꯃꯖꯨꯝꯗꯥꯔ, MLA ꯚꯒꯕꯟ ꯗꯥꯁꯅ ꯒꯦꯁ ꯑꯣꯐ ꯑꯣꯅꯔꯁꯤꯡ ꯑꯣꯏꯅ ꯁꯔꯨꯛ ꯌꯥꯈꯤ꯫ ꯂꯣꯏꯅꯅ ꯋꯦꯁ ꯇ꯭ꯔꯤꯄꯨꯔꯥ ꯗꯤꯁꯇ꯭ꯔꯤꯛꯀꯤ DM and collector doctor Vishal Kumar IASꯅ special gas ꯑꯃꯗꯤ ꯄꯨꯊꯤꯕ ꯋꯦꯜꯐꯤꯌꯔ ꯑꯦꯟ ꯀꯜꯆꯔꯦꯜ ꯁꯣꯁꯥꯏꯇꯤꯒꯤ ꯑꯦꯗꯚꯥꯏꯖꯔ ꯑꯦꯟ ꯅꯤꯔꯟꯖꯟ ꯗꯠꯇꯅ ꯄ꯭ꯔꯁꯤꯗꯦꯟꯠ ꯑꯣꯏꯅ ꯁꯔꯨꯛ ꯌꯥꯈꯤ꯫ ꯊꯧꯔꯝꯒ ꯃꯔꯤ ꯂꯩꯅꯅ MP ꯅꯤꯡꯊꯧ ꯁꯅꯥꯖꯥꯎꯕ ꯂꯩꯁꯦꯝꯕꯅ ꯍꯥꯏ, ꯇ꯭ꯔꯤꯄꯨꯔꯥꯗ ꯈꯨꯟꯗꯥꯔꯤꯕ ꯃꯩꯇꯩꯁꯤꯡꯅ ꯏꯁꯥꯒꯤ ꯅꯥꯠ ꯀꯜꯆꯔ ꯆꯞ ꯆꯥꯅ ꯉꯥꯛꯇꯨꯅ ꯍꯤꯡꯕ ꯇꯉꯥꯏ ꯐꯗꯦ꯫ ꯂꯣꯏꯅꯅ ꯏꯁꯥꯒꯤ ꯏꯅꯥꯠ ꯀꯜꯆꯔ ꯉꯥꯛꯅ ꯇ꯭ꯔꯤꯄꯨꯔꯥꯒꯤꯗꯃꯛ ꯍꯤꯡꯒꯗꯕꯅꯤ, ꯇ꯭ꯔꯤꯄꯨꯔꯥꯒꯤꯗꯃꯛ ꯁꯤꯒꯗꯕꯅꯤ꯫ ꯃꯩꯇꯩ ꯍꯥꯏꯕ ꯐꯨꯔꯨꯞ ꯑꯁꯤ ꯊꯛꯁꯤ ꯈꯥꯁꯤ ꯌꯥꯝꯅ ꯂꯩꯕ ꯐꯨꯔꯨꯞ ꯑꯃꯅꯤ꯫ ꯐꯨꯔꯨꯞ ꯑꯁꯤ ꯀꯟꯖꯅꯅꯕꯒꯤꯗꯃꯛ ꯑꯩꯈꯣꯏ ꯈꯨꯗꯤꯡꯃꯛꯅ ꯆꯞ ꯆꯥꯕ ꯊꯧꯗꯥꯡ ꯂꯧꯃꯤꯟꯅꯕ ꯆꯪꯏ ꯍꯥꯏꯈꯤ꯫ ꯇ꯭ꯔꯤꯄꯨꯔꯥ ꯑꯁꯤ ꯅꯣꯔꯊ ꯏꯁꯇ ꯇꯥꯔꯤꯕ ꯃꯅꯤꯄꯨꯔꯤ ꯄꯨꯝꯅꯃꯛꯀꯤ ꯐꯥꯎꯅꯥ ꯂꯝꯕꯤ ꯑꯣꯏꯔꯤꯕ ꯁ꯭ꯇꯦꯠ ꯑꯃꯅꯤ꯫ ꯃꯔꯝ ꯑꯗꯨꯅ ꯇ꯭ꯔꯤꯄꯨꯔꯥꯒꯤ ꯀꯣꯅꯨꯡ ꯑꯒꯔꯇꯂꯥꯒꯤ ꯑꯚꯣꯏꯅꯒꯔꯗ ꯂꯩꯔꯤꯕ ꯏꯄꯨꯊꯧ ꯄꯨꯊꯤꯕꯒꯤ ꯂꯥꯏꯐꯝ ꯑꯁꯤꯒꯤ ꯃꯅꯨꯡ ꯃꯅꯤꯄꯨꯔꯤꯁꯤꯡꯒꯤ ꯑꯣꯏꯕ ꯒꯦꯁ ꯍꯥꯎꯁ ꯑꯃ ꯁꯥꯕꯤꯅꯅꯕ ꯇ꯭ꯔꯤꯄꯨꯔꯥꯒꯤ ꯆꯤꯐ ꯃꯤꯅꯤꯁꯇꯔ ꯃꯅꯤꯛ ꯁꯥꯍꯒꯤ ꯄꯨꯛꯅꯤꯡ ꯆꯤꯡꯁꯤꯟꯈꯤ꯫ ꯅꯤꯡꯁꯤꯡꯕ ꯌꯥꯕꯗꯤ, ꯏꯄꯨꯊꯧ ꯄꯨꯊꯤꯕ ꯂꯥꯏꯁꯪ ꯑꯁꯤ ꯀꯨꯝꯖꯥ 1862ꯗꯒꯤ 1896 ꯐꯥꯎꯕ ꯇ꯭ꯔꯤꯄꯨꯔꯥꯗ ꯄꯥꯟꯈꯤꯕ ꯇ꯭ꯔꯤꯄꯨꯔꯥꯒꯤ ꯅꯤꯡꯊꯧ ꯕꯤꯔꯆꯟꯗ꯭ꯔ ꯕꯤꯁ꯭ꯋꯥꯔ ꯃꯅꯤꯀ꯭ꯌ ꯕꯍꯥꯗꯨꯔꯅ ꯃꯅꯤꯄꯨꯔꯒꯤ ꯔꯥꯖꯀꯨꯃꯥꯔꯤ ꯅꯤꯡꯊꯦꯝꯆꯅꯨ ꯚꯥꯅꯨꯃꯇꯤ ꯗꯦꯕꯤꯒ ꯂꯨꯍꯣꯡꯂꯕ ꯃꯇꯨꯡ ꯃꯍꯥꯔꯥꯅꯤ ꯚꯥꯅꯨꯃꯇꯤꯅ ꯏꯄꯨꯊꯧ ꯄꯨꯊꯤꯕ ꯑꯁꯤ ꯇ꯭ꯔꯤꯄꯨꯔꯥꯗ ꯄꯨꯔꯛꯈꯤꯕꯅꯤ ꯍꯥꯏꯅ ꯄꯨꯋꯥꯔꯤꯗ ꯌꯥꯎꯔꯤ꯫ ꯃꯁꯤꯒꯤ ꯃꯇꯨꯡ ꯀꯨꯝꯖꯥ 1929ꯗ ꯃꯇꯝ ꯑꯗꯨꯒꯤ ꯃꯤꯅꯤꯁꯇꯔ ꯁꯅꯁꯝ ꯀꯥꯃꯤꯅꯤ ꯀꯨꯃꯥꯔ ꯁꯤꯡꯅ ꯃꯅꯤꯄꯨꯔꯤꯁꯤꯡꯅ ꯅꯝꯅ ꯈꯨꯟꯗꯥꯕ ꯎꯖꯥꯟ ꯑꯚꯣꯏꯅꯒꯔ ꯈꯨꯜꯗ ꯏꯄꯨꯊꯧ ꯄꯨꯊꯤꯕꯒꯤ ꯂꯥꯏꯁꯪ ꯅꯧꯅ ꯁꯥꯒꯠꯈꯤꯕꯅꯤ꯫ ꯂꯣꯏꯅꯅ ꯉꯁꯤ ꯐꯥꯎꯕ ꯃꯩꯇꯩꯁꯤꯡꯅ ꯂꯥꯏꯁꯪ ꯑꯁꯤꯕꯨ ꯏꯔꯥꯠ ꯊꯧꯅꯤ ꯇꯧꯗꯨꯅ ꯈꯨꯔꯨꯝꯅꯔꯤꯕꯅꯤ ꯍꯥꯏꯔꯤ꯫ All Manipur Recognized Private Schools Welfare Association ꯃꯅꯤꯄꯨꯔꯅ ꯀꯨꯝꯖꯥ 2005ꯗꯒꯤ 2020, ꯉꯥꯛꯄꯤꯒꯅꯤ, 2005ꯗꯒꯤ ꯆꯍꯤ 20 ꯆꯨꯞꯅ ꯂꯦꯞꯇꯅ ꯆꯍꯤ ꯈꯨꯗꯤꯡꯒꯤ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯕ HSLC public examination ꯊꯥꯒꯗꯕ ꯃꯍꯩꯔꯣꯏꯁꯤꯡꯒꯤꯗꯃꯛ ꯄꯥꯡꯊꯣꯛꯇꯨꯅ ꯂꯥꯛꯂꯤꯕ ꯄ꯭ꯔꯤ ꯕꯣꯔꯗ ꯑꯦꯛꯖꯥꯝ ꯀꯨꯝꯁꯤ ꯑꯦꯀꯥꯗꯃꯤꯛ ꯁꯦꯁꯟ 2025-26ꯀꯤ ꯑꯣꯏꯅ ꯂꯥꯛꯂꯤꯕ ꯗꯤꯁꯦꯝꯕꯔ 1ꯗꯒꯤ ꯗꯤꯁꯦꯝꯕꯔ 13 ꯐꯥꯎꯕ ꯄꯥꯡꯊꯣꯛꯂꯒꯅꯤ ꯍꯥꯏꯅ All Manipur Recognized Private Schools Welfare Associationꯒꯤ ꯆꯦꯔꯣꯜ ꯑꯃꯅ ꯈꯪꯍꯜꯂꯛꯂꯤ꯫ ꯄꯥꯡꯊꯣꯛꯀꯗꯧꯔꯤꯕ ꯄ꯭ꯔꯤ ꯕꯣꯔꯗ ꯑꯦꯛꯖꯥꯝ ꯑꯁꯤ ꯃꯍꯩꯔꯣꯏꯁꯤꯡꯒꯤ ꯃꯔꯥꯏꯕꯛ ꯂꯦꯞꯀꯗꯧꯔꯤꯕ ꯕꯣꯔꯗ ꯑꯦꯛꯖꯥꯃꯤꯅꯦꯁꯟ ꯑꯁꯤꯒꯤ ꯍꯦꯛ ꯃꯃꯥꯡꯗ ꯕꯣꯔꯗꯀꯤ ꯀ꯭ꯔꯥꯏꯇꯦꯔꯤꯌꯥ ꯄꯦꯇꯔꯟ ꯈꯨꯗꯤꯡꯃꯛ ꯃꯆꯜ ꯁꯨꯅ ꯄꯥꯡꯊꯣꯛꯄ ꯃꯔꯝꯅ ꯀ꯭ꯂꯥꯁ 10 ꯑꯦꯛꯖꯥꯝ ꯊꯥꯒꯗꯕ ꯃꯍꯩꯔꯣꯏꯁꯤꯡꯗ ꯍꯦꯟꯅ ꯈꯨꯠꯂꯣꯏꯕ, ꯂꯥꯏꯊꯣꯛꯄ ꯑꯃꯗꯤ ꯐ꯭ꯔꯤ ꯑꯦꯟ ꯐꯤꯌꯔ ꯑꯣꯏꯅ ꯑꯀꯤꯕ ꯌꯥꯎꯗꯅ ꯄꯕ꯭ꯂꯤꯛ ꯑꯦꯛꯖꯥꯃꯤꯅꯦꯁꯟ ꯃꯥꯌꯣꯛ ꯌꯥꯕꯗ ꯍꯦꯟꯅ ꯈꯨꯗꯣꯡ ꯆꯥꯍꯟꯅꯅꯕ ꯀ꯭ꯂꯥꯁ 10 ꯑꯦꯛꯖꯥꯃꯤꯅꯦꯁꯟꯗ ꯃꯍꯩꯔꯣꯏꯁꯤꯡꯅ ꯃꯥꯔꯛ ꯋꯥꯡꯅ ꯐꯪꯗꯨꯅ ꯄꯥꯁ ꯄꯥꯔꯁꯦꯟꯇꯦꯖ ꯋꯥꯡꯅ ꯄꯥꯁ ꯇꯧꯔꯛꯄ ꯃꯔꯝꯅ ꯍꯥꯏꯔꯤꯕ ꯑꯦꯁꯣꯁꯤꯌꯦꯁꯟꯅ ꯁꯤꯜꯂꯤꯕ ꯄ꯭ꯔꯤ ꯕꯣꯔꯗ ꯑꯦꯛꯖꯥꯝ ꯑꯁꯤꯕꯨ ꯃꯅꯤꯄꯨꯔꯗ ꯂꯩꯔꯤꯕ ꯒꯣꯚꯔꯟꯃꯦꯟꯠ ꯑꯦꯗꯦꯗ ꯄ꯭ꯔꯥꯏꯚꯦꯠ ꯁ꯭ꯀꯨꯜ ꯑꯃꯗꯤ ꯃꯦꯝꯕꯔ ꯁ꯭ꯀꯨꯜꯁꯤꯡꯒꯤ ꯃꯍꯩꯔꯣꯏ ꯈꯨꯗꯤꯡꯃꯛꯅ ꯁꯨꯡꯁꯣꯏ ꯁꯣꯏꯗꯅ ꯁꯔꯨꯛ ꯌꯥꯕꯤꯌꯨ꯫ ꯏꯔꯝꯗꯝ ꯑꯁꯤꯗ ꯑꯣꯏꯔꯤꯕ ꯇꯪꯗꯨ ꯂꯩꯇꯥꯗ꯭ꯔꯕ ꯇꯥꯟꯖꯥ ꯑꯁꯤꯗ ꯑꯦꯖꯨꯀꯦꯁꯟꯒꯤ ꯃꯔꯨꯑꯣꯏꯕꯗꯨ ꯂꯨꯝꯅ ꯂꯧꯗꯨꯅ ꯑꯁꯤꯒꯨꯝꯕ ꯃꯍꯩꯔꯣꯏꯁꯤꯡꯒꯤꯗꯃꯛ ꯄꯥꯡꯊꯣꯛꯀꯗꯧꯔꯤꯕ ꯄ꯭ꯔꯤ ꯕꯣꯔꯗ ꯑꯦꯛꯖꯥꯝ ꯅꯨꯃꯤꯠꯁꯤꯡ ꯑꯁꯤꯗ ꯏꯔꯝꯗꯝ ꯑꯁꯤꯗ ꯂꯩꯔꯤꯕ ꯂꯅꯥꯏ ꯃꯤꯑꯣꯏꯁꯤꯡ ꯑꯃꯗꯤ ꯂꯨꯞꯁꯤꯡꯅ ꯕꯟꯗ, ꯕ꯭ꯂꯣꯀꯦꯗ, ꯖꯦꯅꯔꯦꯜ ꯁ꯭ꯇ꯭ꯔꯥꯏꯛꯅꯆꯤꯡꯕ ꯇꯧꯕꯤꯒꯅꯨ꯫ ꯂꯣꯏꯅꯅ ꯑꯦꯛꯖꯥꯝ ꯑꯁꯤ ꯃꯄꯨꯡ ꯐꯥꯅ ꯄꯥꯡꯊꯣꯛꯄꯗ ꯃꯤꯌꯥꯝꯕꯨ ꯁꯧꯒꯠꯄꯤꯌꯨ꯫ ꯃꯍꯩꯔꯣꯏꯁꯤꯡꯒꯤ ꯃꯃꯥ ꯃꯄꯥꯁꯤꯡꯅꯁꯨ ꯃꯄꯨꯡ ꯐꯥꯅ ꯑꯃꯗꯤ ꯃꯥꯏ ꯄꯥꯛꯅ ꯄꯥꯡꯊꯣꯛꯅꯕꯒꯤꯗꯃꯛ ꯍꯣꯠꯅꯃꯤꯟꯅꯁꯤ ꯍꯥꯏꯅ ꯑꯄꯤꯜ ꯇꯧꯔꯛꯂꯤ꯫ ꯀꯨꯀꯤ-ꯖꯣꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯐꯪꯅꯅꯕꯒꯤꯗꯃꯛ ꯆꯪꯁꯤꯜꯂꯕ ꯈꯣꯡꯖꯪ ꯃꯈꯥ ꯇꯥꯅ ꯍꯦꯟꯅ ꯀꯟꯁꯤꯟꯅꯕ ꯀꯨꯀꯤ MLA 10 ꯈꯨꯗꯛꯇꯒꯤ ꯃꯁꯥ ꯃꯁꯥꯒꯤ MLA ꯐꯝꯗꯒꯤ ꯔꯤꯖꯥꯏꯟ ꯇꯧꯅꯅꯕ ꯀꯨꯀꯤ ꯍ꯭ꯌꯨꯃꯦꯟ ꯔꯥꯏꯠ ꯀꯥꯎꯟꯁꯤꯜ, KHRCꯅ ꯇꯛꯁꯤꯟꯈ꯭ꯔꯦ꯫ KHRCꯒꯤ Department of Information and Publicityꯅ ꯊꯥꯗꯣꯔꯛꯄ ꯆꯦꯔꯣꯜ ꯑꯃꯅ ꯍꯥꯏ, ꯀꯨꯀꯤꯁꯤꯡꯅ ꯁꯦꯄꯔꯦꯠ ꯑꯦꯗꯃꯤꯅꯤꯁꯇ꯭ꯔꯦꯁꯟ ꯐꯪꯅꯅꯕ ꯆꯪꯁꯤꯜꯂꯤꯕ ꯈꯣꯡꯖꯪ ꯃꯈꯥ ꯇꯥꯅ ꯆꯪꯁꯤꯟꯅꯕ ꯐꯨꯔꯨꯞ ꯑꯁꯤꯒꯤ MLA 10, ꯂꯦꯠꯄꯥꯎ ꯍꯥꯎꯀꯤꯞ, ꯅꯦꯝꯆꯥ ꯀꯤꯞꯒꯦꯟ, ꯀꯤꯝꯅꯤꯌꯣ ꯍꯥꯟꯁꯤꯡ, ꯕꯨꯡꯖꯥꯒꯤꯜ ꯕꯥꯜꯇꯦ, LM ꯈꯧꯇꯦ, ꯆꯤꯂꯨꯟꯊꯥꯡ ꯃꯥꯂꯨꯟ, ꯄꯥꯎꯂꯤꯌꯥꯂꯥꯟ ꯍꯥꯎꯀꯤꯞ, ꯉꯥꯁꯥꯡꯂꯨꯔ ꯁꯅꯥꯇꯦ, ꯂꯦꯟꯖꯥꯟꯃꯥꯡ ꯍꯥꯎꯀꯤꯞ ꯑꯃꯗꯤ ꯍꯥꯎꯈꯣꯂꯦꯠ ꯀꯤꯞꯖꯦꯟ ꯈꯨꯗꯛꯇꯒꯤ ꯃꯅꯤꯄꯨꯔ ꯁ꯭ꯇꯦꯠ ꯑꯦꯁꯦꯝꯕ꯭ꯂꯤꯒꯤ MLA ꯐꯝꯗꯒꯤ ꯔꯤꯖꯥꯏꯟ ꯇꯧ꯫ ꯑꯦꯁꯦꯝꯕ꯭ꯂꯤꯗ ꯐꯝ ꯄꯥꯏꯗꯨꯅ ꯂꯩꯕ ꯍꯥꯏꯕꯁꯤ ꯀꯨꯀꯤ ꯐꯨꯔꯨꯞꯀꯤ ꯃꯤꯌꯥꯝꯒꯤ ꯌꯥꯏꯐꯅꯅꯕꯒꯤꯗꯃꯛ ꯃꯇꯝ ꯁꯥꯡꯅ ꯇꯥꯟꯗꯨꯅ ꯂꯥꯛꯂꯕ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟꯒ ꯃꯔꯤ ꯂꯩꯅꯅ ꯀꯨꯀꯤ ꯐꯨꯔꯨꯞꯀꯤ ꯃꯤꯌꯥꯝꯅ ꯊꯝꯂꯤꯕ ꯊꯥꯖꯕ ꯑꯗꯨꯕꯨ ꯅꯥꯊꯩꯗꯨꯅ ꯊꯝꯕꯅꯤ ꯍꯥꯏꯅ ꯂꯧꯏ꯫ ꯀꯨꯀꯤ ꯐꯨꯔꯨꯞꯀꯤ ꯃꯤꯌꯥꯝꯒꯤ ꯍꯛ ꯃꯠꯄ ꯑꯃꯗꯤ ꯃꯥꯟꯅꯗꯕ ꯃꯤꯠꯌꯦꯡꯗ ꯍꯟꯊꯅ ꯌꯦꯡꯕꯒꯤ ꯆꯠꯅꯕꯤ ꯑꯁꯤ ꯍꯣꯡꯗꯣꯛꯍꯟꯅꯅꯕ ꯀꯨꯀꯤ MLA 10ꯅ ꯃꯤꯌꯥꯝꯒ ꯂꯣꯏꯅꯅ ꯄꯨꯟꯅ ꯂꯦꯞꯃꯤꯟꯅꯗꯨꯅ MLA ꯐꯝꯗꯒꯤ ꯔꯤꯖꯥꯏꯟ ꯇꯧꯔꯛꯀꯅꯤ ꯍꯥꯏꯕꯒꯤ ꯊꯥꯖꯕ ꯊꯝꯂꯤ꯫ ꯑꯩꯈꯣꯏꯒꯤ ꯏꯄꯥ ꯏꯄꯨꯁꯤꯡꯒꯤ ꯃꯇꯝꯗꯒꯤ ꯍꯧꯅ ꯀꯨꯀꯤ ꯐꯨꯔꯨꯞꯀꯤ ꯆꯤꯡꯁꯤꯡ ꯑꯃꯗꯤ ꯃꯩꯇꯩ ꯐꯨꯔꯨꯞꯀꯤ ꯇꯝꯄꯥꯛ ꯍꯥꯏꯅ ꯈꯥꯏꯗꯣꯛꯇꯨꯅ ꯂꯥꯛꯂꯤ꯫ ꯃꯁꯤꯒꯤ ꯃꯊꯛꯇ ꯀꯨꯝꯖꯥ 2023ꯒꯤ ꯃꯦ 3ꯗꯒꯤ ꯀꯨꯀꯤ ꯑꯃꯗꯤ ꯃꯩꯇꯩ ꯇꯣꯈꯥꯏ ꯇꯣꯈꯥꯏ ꯈꯥꯏꯗꯣꯛꯅꯗꯨꯅ ꯂꯩꯈ꯭ꯔꯕꯅꯤ꯫ ꯃꯩꯇꯩ ꯑꯃꯗꯤ ꯃꯈꯣꯏꯒꯤ ꯁ꯭ꯇꯦꯠ ꯐꯣꯔꯁꯁꯤꯡꯅ ꯀꯨꯀꯤꯒꯤ ꯃꯤꯆꯝ ꯀꯌꯥ ꯊꯋꯥꯏ ꯃꯥꯡꯍꯟꯈ꯭ꯔꯦ꯫ ꯃꯁꯤꯒꯤ ꯆꯩꯅꯥ ꯀꯩꯗꯧꯅꯨꯡꯗ ꯀꯥꯎꯕ ꯂꯩꯔꯣꯏ ꯑꯃꯗꯤ ꯇꯨꯃꯤꯟꯅ ꯂꯩꯁꯤꯜꯂꯣꯏ꯫ ꯑꯩꯈꯣꯏꯒꯤ ꯐꯨꯔꯨꯞꯀꯤ ꯆꯝꯖꯔꯕ ꯏꯆꯤꯜ ꯏꯅꯥꯎ, ꯏꯆꯦ ꯏꯆꯜ ꯀꯌꯥ ꯊꯋꯥꯏ ꯃꯥꯡꯈꯤꯕ, ꯀꯨꯀꯤ ꯐꯨꯔꯨꯞꯀꯤ ꯃꯁꯤꯡ ꯊꯤꯉꯝꯗ꯭ꯔꯕ ꯃꯌꯨꯝ ꯃꯀꯩ ꯃꯩ ꯊꯥꯗꯣꯛꯇꯨꯅ ꯂꯥꯟꯖꯦꯟꯅꯍꯟꯈꯤꯕ ꯑꯃꯗꯤ ꯑꯁꯣꯛ ꯑꯄꯟ ꯅꯪꯍꯟꯈꯤꯕꯁꯤꯡ ꯑꯗꯨ ꯀꯨꯀꯤ MLA 10 ꯂꯩꯅ ꯂꯩꯅ ꯊꯣꯛꯈꯤꯕ ꯉꯥꯛꯇꯅꯤ꯫ ꯊꯣꯛꯂꯤꯕ ꯏꯔꯥꯡ ꯑꯁꯤꯒꯤ ꯑꯀꯤꯕ ꯍꯧꯖꯤꯛꯁꯨ ꯃꯈꯥ ꯇꯥꯅ ꯀꯨꯀꯤ ꯐꯨꯔꯨꯞꯀꯤ ꯃꯤꯌꯥꯝꯗ ꯂꯩꯔꯤ ꯍꯥꯏꯕ ꯋꯥꯐꯝ ꯊꯝꯕꯒ ꯂꯣꯏꯅꯅ ꯇꯉꯥꯏ ꯐꯗꯅ ꯊꯣꯛꯂꯤꯕ ꯏꯔꯥꯡ ꯑꯁꯤꯒꯤ ꯃꯔꯨꯑꯣꯏꯕ ꯍꯧꯔꯛꯐꯝ ꯊꯤꯗꯣꯛꯇꯨꯅ ꯂꯣꯏꯁꯤꯟꯅꯅꯕ ꯍꯣꯠꯅꯕ ꯆꯪꯏ ꯍꯥꯏꯈꯤ꯫ ꯃꯌꯥꯏ ꯂꯝꯕꯤ ꯁꯦꯝꯕꯤꯗꯕꯒꯤ ꯃꯥꯌꯣꯛꯇ ꯃꯌꯥꯏ ꯂꯝꯕꯤ ꯑꯄꯨꯟꯕ ꯂꯨꯞ, MLALꯅ ꯀꯧꯈꯤꯕ ꯃꯇꯝ ꯀꯛꯇꯕ ꯕꯟ ꯆꯠꯊꯕ ꯍꯧꯈ꯭ꯔꯦ꯫ ꯃꯌꯥꯏ ꯂꯝꯕꯤ ꯑꯁꯤ ꯁꯦꯝꯕꯤꯅꯅꯕ ꯃꯔꯤ ꯂꯩꯅꯕꯁꯤꯡꯒ ꯀꯌꯥꯔꯛ ꯋꯥꯔꯤ ꯁꯥꯟꯅꯈ꯭ꯔꯕꯁꯨ ꯃꯄꯨꯡ ꯐꯥꯅ ꯊꯕꯛ ꯑꯣꯏꯅ ꯑꯣꯟꯊꯣꯛꯇꯕꯗꯒꯤ ꯂꯨꯞ ꯑꯁꯤꯅ ꯃꯇꯝ ꯀꯛꯇꯕ ꯕꯟ ꯑꯁꯤ ꯂꯥꯎꯊꯣꯛꯈꯤꯕꯅꯤ꯫ ꯂꯝꯕꯤ ꯑꯁꯤ ꯁꯦꯝꯕꯤꯒꯅꯤ ꯍꯥꯏꯅ ꯊꯥꯖꯕ ꯄꯤꯔꯛꯂꯕꯁꯨ ꯂꯝꯕꯤ ꯑꯁꯤ ꯃꯄꯨꯡ ꯐꯥꯅ ꯁꯦꯝꯕꯤꯗ꯭ꯔꯤꯕ ꯐꯥꯎꯕ ꯂꯝꯕꯤ ꯊꯤꯡꯕꯒꯤ ꯈꯣꯡꯖꯪ ꯑꯁꯤ ꯍꯟꯗꯣꯛꯂꯣꯏ ꯍꯥꯏꯅ ꯈꯣꯡꯖꯪꯂꯣꯏꯁꯤꯡꯒꯤ ꯃꯥꯏꯀꯩꯗꯒꯤ ꯐꯣꯡꯗꯣꯛꯈꯤ꯫ ꯕꯟ ꯑꯁꯤꯅ ꯑꯅꯥ ꯑꯌꯦꯛ, ꯂꯥꯏꯅꯤꯡ ꯂꯥꯏꯁꯣꯜ, ꯏꯁꯦꯟꯁꯤꯌꯦꯜ ꯁꯥꯔꯚꯤꯁ, ꯄ꯭ꯔꯦꯁ ꯌꯥꯎꯅ ꯃꯍꯩꯔꯣꯏꯁꯤꯡꯒꯤ ꯑꯣꯏꯅꯗꯤ ꯀꯣꯝꯊꯣꯛꯈꯤ꯫ ꯕꯟ ꯑꯁꯤ ꯃꯔꯨꯑꯣꯏꯅ ꯇꯣꯞ ꯁꯤꯐꯥꯏ ꯌꯥꯎꯅ ꯂꯪꯊꯕꯥꯜꯒꯤ ꯇꯣꯉꯥꯟ ꯇꯣꯉꯥꯟꯕ ꯃꯐꯝꯁꯤꯡꯗ ꯂꯝꯕꯤ ꯊꯤꯡꯗꯨꯅ ꯕꯟ ꯑꯁꯤ ꯆꯠꯊꯈꯤ꯫ ꯕꯟ ꯑꯁꯤꯅ ꯃꯔꯝ ꯑꯣꯏꯔꯒ ꯃꯌꯥꯏ ꯂꯝꯕꯤꯒꯤ ꯄꯔꯤꯡꯗ ꯂꯩꯕ ꯀꯩꯊꯦꯜꯁꯤꯡ ꯊꯣꯡ ꯂꯣꯟꯅꯈꯤ꯫ ꯁ꯭ꯇꯦꯠ ꯑꯁꯤꯒꯤ ꯂꯧꯃꯤꯁꯤꯡꯗ ꯆꯥꯛꯍꯥꯎ ꯑꯉꯧꯕ ꯊꯥꯍꯟꯅꯅꯕ ꯑꯦꯒ꯭ꯔꯤꯀꯜꯆꯔ ꯗꯤꯄꯥꯔꯠꯃꯦꯟꯠꯅ ꯊꯧꯔꯥꯡ ꯇꯧꯔꯦ ꯍꯥꯏꯅ ꯑꯦꯒ꯭ꯔꯤꯀꯜꯆꯔ ꯗꯤꯄꯥꯔꯠꯃꯦꯟꯠꯀꯤ ꯗꯤꯔꯦꯛꯇꯔ ꯄꯤꯇꯔ ꯁꯂꯥꯝꯅ ꯐꯣꯡꯗꯣꯛꯈ꯭ꯔꯦ꯫ ꯂꯣꯏꯅꯅ ꯏꯝꯐꯥꯜ ꯋꯦꯁꯇ ꯑꯍꯥꯟꯕ ꯑꯣꯏꯅ Agricultural and Processed Food Products Export Development Authority, APEDAꯒꯤ ꯃꯈꯥꯗ ꯆꯥꯛꯍꯥꯎꯒꯤ ꯑꯈꯟꯅꯕ ꯍꯥꯏ-ꯇꯦꯛ ꯃꯤꯜ ꯑꯃ ꯑꯊꯨꯕ ꯃꯇꯝꯗ ꯊꯝꯂꯒꯅꯤ ꯍꯥꯏꯔꯤ꯫ ꯋꯥꯐꯝ ꯑꯁꯤ ꯁ꯭ꯇꯦꯠ ꯑꯁꯤꯒꯤ ꯑꯦꯒ꯭ꯔꯤꯀꯜꯆꯔ ꯗꯤꯄꯥꯔꯠꯃꯦꯟꯠꯅ APEDAꯒ ꯈꯨꯠꯁꯝꯅꯗꯨꯅ ꯆꯥꯛꯍꯥꯎ ꯄ꯭ꯔꯃꯣꯠ ꯇꯧꯅꯅꯕꯒꯤ ꯄꯥꯟꯗꯝꯗ ꯁꯟꯖꯦꯟꯊꯣꯡꯗ ꯂꯩꯕ ꯑꯦꯒ꯭ꯔꯤꯀꯜꯆꯔ ꯗꯥꯏꯔꯦꯛꯇꯣꯔꯦꯠꯇ ꯄꯥꯡꯊꯣꯛꯄ ꯅꯣꯡꯃꯒꯤ ꯑꯣꯏꯕ ꯀꯦꯄꯥꯁꯤꯇꯤ ꯗꯤꯕ꯭ꯂꯞꯃꯦꯟꯠ ꯄ꯭ꯔꯣꯒ꯭ꯔꯥꯝꯗ ꯂꯥꯎꯊꯣꯛꯈꯤꯕꯅꯤ꯫ ꯊꯧꯔꯝ ꯑꯁꯤꯗ ꯗꯤꯔꯦꯛꯇꯔ ꯄꯤꯇꯔꯅ ꯃꯈꯥ ꯇꯥꯅ ꯍꯥꯏ, ꯃꯅꯤꯄꯨꯔꯗ ꯄꯨꯊꯣꯛꯂꯤꯕ ꯆꯥꯛꯍꯥꯎ ꯑꯁꯤꯒꯤ ꯊꯣꯏꯗꯣꯛ ꯍꯦꯟꯗꯣꯛꯄ ꯃꯒꯨꯟ ꯑꯃꯗꯤ ꯃꯅꯝ ꯑꯁꯤꯅ ꯃꯔꯝ ꯑꯣꯏꯔꯒ ꯏꯟꯗꯤꯌꯥ ꯈꯛꯇ ꯅꯠꯇꯅ ꯑꯇꯣꯞꯄ ꯂꯩꯕꯥꯛ ꯀꯌꯥꯗ ꯊꯥꯗꯣꯛꯄ ꯉꯝꯂꯦ꯫ ꯑꯦꯒ꯭ꯔꯤꯀꯜꯆꯔ ꯗꯤꯄꯥꯔꯠꯃꯦꯟꯠ, CAU, ICAR ꯑꯃꯗꯤ APEDAꯒꯤ ꯍꯣꯠꯅꯖꯃꯟꯅꯤ꯫ ꯁ꯭ꯇꯦꯠ ꯑꯁꯤꯅ ꯉꯁꯤꯗꯤ ꯆꯥꯛꯍꯥꯎ ꯃꯦꯇ꯭ꯔꯤꯛ ꯇꯟ 10,000 ꯃꯄꯥꯟ ꯂꯩꯕꯥꯛꯇ ꯑꯦꯛꯁꯄꯣꯔꯠ ꯇꯧꯔꯤ꯫ ꯁ꯭ꯇꯦꯠ ꯑꯁꯤꯒꯤ ꯑꯣꯏꯅ ꯍꯧꯖꯤꯛ ꯌꯥꯝꯅ ꯍꯦꯟꯅ ꯃꯊꯧ ꯇꯥꯔꯤꯕꯁꯤ ꯀꯜꯇꯤꯚꯦꯁꯟ ꯑꯦꯔꯤꯌꯥ ꯍꯦꯟꯒꯠꯍꯟꯕ, ꯂꯧꯃꯤꯁꯤꯡꯗ ꯃꯊꯧ ꯇꯥꯕ ꯏꯟꯄꯨꯠ ꯄꯤꯔꯒ ꯃꯣꯇꯤꯚꯦꯠ ꯇꯧꯗꯨꯅ ꯗꯕꯜ ꯀ꯭ꯔꯣꯞꯄꯤꯡ ꯇꯧꯍꯟꯕꯅꯤ꯫ ꯆꯥꯛꯍꯥꯎꯒꯤ ꯍꯥꯏ ꯚꯦꯔꯥꯏꯇꯤ ꯊꯥꯍꯟꯕ ꯆꯪꯏ꯫ ꯆꯥꯛꯍꯥꯎ ꯑꯁꯤ ꯆꯥꯗ 20ꯗꯒꯤ 30 ꯐꯥꯎꯕ ꯄꯣꯁ ꯍꯥꯔꯚꯦꯁꯇ ꯃꯥꯡꯂꯤꯕ ꯑꯁꯤ ꯃꯥꯡꯍꯟꯗꯅꯕ APEDAꯒꯤ ꯃꯈꯥꯗ ꯆꯥꯛꯍꯥꯎꯒꯤ ꯑꯣꯏꯕ ꯍꯥꯏꯇꯦꯛ ꯃꯤꯜ ꯑꯃ ꯏꯝꯐꯥꯜ ꯋꯦꯁꯇ ꯑꯍꯥꯟꯕ ꯑꯣꯏꯅ ꯊꯝꯂꯒꯅꯤ꯫ ꯗꯤꯄꯥꯔꯠꯃꯦꯟꯠꯀꯤ ꯑꯣꯏꯅꯁꯨ APCꯒꯤ ꯈꯨꯠꯊꯥꯡꯗ ꯍꯥꯏꯇꯦꯛ ꯃꯤꯜ ꯑꯅꯤ ꯊꯝꯅꯅꯕ ꯈꯟꯅꯔꯤ ꯍꯥꯏꯈꯤ꯫ ꯀꯦꯄꯥꯁꯤꯇꯤ ꯕꯤꯜꯗꯤꯡ ꯄ꯭ꯔꯣꯒ꯭ꯔꯥꯝ ꯍꯧꯗꯣꯛꯄꯒꯤ ꯊꯧꯔꯝꯗ APEDA north east ꯔꯤꯖꯟꯒꯤ ꯀꯟꯁꯜꯇꯦꯟꯠ ꯁꯧꯔꯚ ꯀꯨꯃꯥꯔ, APEDAꯒꯤ ꯄ꯭ꯔꯣꯖꯦꯛ ꯀꯟꯁꯜꯇꯦꯟꯠ ꯇ꯭ꯔꯤꯚꯦꯟꯗ꯭ꯔ ꯁꯤꯇꯣꯔꯤꯌꯥ, CAUꯒꯤ ꯗꯦꯄꯨꯇꯤ ꯗꯤꯔꯦꯛꯇꯔ ꯑꯦꯛꯁꯇꯦꯟꯁꯟ ꯏꯉꯨꯗꯝ ꯚꯨꯄꯦꯟꯗ꯭ꯔ ꯌꯥꯎꯅ ꯇꯣꯉꯥꯟ ꯇꯣꯉꯥꯟꯕ KVKꯁꯤꯡꯒꯤ ꯃꯤꯍꯨꯠ, ꯂꯧꯃꯤ ꯑꯃꯗꯤ ꯑꯦꯟꯇꯔꯄ꯭ꯔꯦꯅꯔ ꯀꯌꯥꯅ ꯁꯔꯨꯛ ꯌꯥꯈꯤ꯫ The Association of Indian University, AIUꯒꯤ ꯆꯍꯤ 100 ꯁꯨꯔꯛꯄꯒꯤ ꯁꯦꯟꯇꯤꯅꯔꯤ ꯁ꯭ꯄꯦꯁꯦꯜ ꯂꯦꯛꯆꯔ ꯄ꯭ꯔꯣꯒ꯭ꯔꯥꯝ ꯑꯃ ꯙꯅꯃꯟꯖꯨꯔꯤ ꯌꯨꯅꯤꯚꯔꯁꯤꯇꯤ, DMUꯅ ꯁꯤꯟꯗꯨꯅ ꯉꯔꯥꯡ GP women's ꯀꯣꯂꯦꯖꯀꯤ ꯁꯦꯟꯇ꯭ꯔꯦꯜ ꯍꯣꯜꯗ ꯄꯥꯡꯊꯣꯛꯈ꯭ꯔꯦ ꯍꯥꯏꯔꯤ꯫ ꯃꯅꯤꯄꯨꯔꯗ ꯑꯍꯥꯟꯕ ꯑꯣꯏꯅ ꯇꯥꯎꯟ ꯄ꯭ꯂꯥꯅꯤꯡ ꯒꯣꯚꯔꯟꯃꯦꯟꯠ ꯑꯣꯐ ꯃꯅꯤꯄꯨꯔꯒꯤ ꯃꯤꯠꯌꯦꯡ ꯃꯈꯥꯗ Institute of Town Planners India, ITPI, North East Zonal Conference ꯆꯤꯡꯃꯩꯔꯣꯡꯗ ꯂꯩꯕ ꯀ꯭ꯂꯥꯁꯤꯛ ꯒ꯭ꯔꯥꯟꯗꯦꯗ ꯄꯥꯡꯊꯣꯛꯈ꯭ꯔꯦ꯫ Strengthening Regularity, Compliance and Sustainable Urban Development, Prioritizing Non-Motorized Transport, NMT, Walking and Cycling ꯑꯃꯗꯤ Urban Resilience to Climate Extreme Mitigation and Adaptation Strategies ꯍꯥꯏꯕ ꯍꯤꯔꯝꯁꯤꯡꯗ ꯄꯥꯡꯊꯣꯛꯄ ꯈꯟꯅ ꯅꯩꯅꯕꯒꯤ ꯊꯧꯔꯝꯗ ITPIꯒꯤ ꯀꯥꯎꯟꯁꯤꯜ ꯄ꯭ꯂꯥꯅꯔ ꯅꯦꯄ꯭ꯔꯝ ꯒꯤꯠꯀꯨꯃꯥꯔ, ITPI new ꯗꯦꯜꯂꯤꯒꯤ ꯁꯦꯀ꯭ꯔꯦꯇꯔꯤ ꯖꯦꯅꯔꯦꯜ ꯇꯥꯎꯟ ꯄ꯭ꯂꯥꯅꯔ ꯖꯤꯇꯦꯟꯗ꯭ꯔ L ꯚꯣꯞꯂꯦ, ITPIꯒꯤ vice president TPRS ready, ITPIꯒꯤ president TPR Pradeep Kapoor ꯑꯃꯁꯨꯡ ꯃꯍꯨꯠ ꯒꯣꯚꯔꯟꯃꯦꯟꯠ ꯑꯣꯐ ꯃꯅꯤꯄꯨꯔꯒꯤ ꯄ꯭ꯔꯤꯟꯁꯤꯄꯥꯜ ꯁꯦꯀ꯭ꯔꯦꯇꯔꯤ RK Dinesh ꯁꯤꯡ IASꯅ ꯁꯔꯨꯛ ꯌꯥꯈꯤ꯫ ꯃꯤꯌꯥꯝꯒꯤ ꯌꯥꯅꯤꯡꯗꯕ ꯈꯣꯜꯂꯥꯎ ꯃꯔꯛꯇ PR ꯂꯩꯉꯥꯛꯅ ꯍꯧꯗꯣꯛꯈꯤꯕ ꯃꯅꯤꯄꯨꯔ ꯁꯉꯥꯏ ꯐꯦꯁꯇꯤꯚꯦꯜ 2025 ꯃꯍꯧꯁꯥꯒꯨꯝ ꯃꯤ ꯇꯤꯟꯕꯒꯤ ꯃꯍꯨꯠꯇ ꯈꯨꯟꯇꯥꯛ ꯂꯥꯟꯁꯤꯔꯦ꯫ ꯐꯦꯁꯇꯤꯚꯦꯜ ꯑꯁꯤꯒꯤ ꯃꯦꯟ ꯚꯦꯅ꯭ꯌꯨ ꯑꯣꯏꯔꯤꯕ ꯍꯞꯇꯥ ꯀꯥꯡꯖꯩꯕꯨꯡꯗ ꯄꯥꯡꯊꯣꯛꯂꯤꯕ ꯁꯉꯥꯏ ꯐꯦꯁꯇꯤꯚꯦꯜ ꯌꯦꯡꯕꯤꯅꯅꯕ ꯂꯥꯛꯇꯕꯗꯒꯤ ꯐꯥꯒꯤ ꯇꯥꯔꯦ꯫ ꯐꯦꯁꯇꯤꯚꯦꯜ ꯑꯁꯤꯒꯤ ꯃꯦꯟ ꯚꯦꯅ꯭ꯌꯨ ꯑꯣꯏꯔꯤꯕ ꯍꯞꯇꯥ ꯀꯥꯡꯖꯩꯕꯨꯡꯗ ꯃꯤꯌꯥꯝꯒꯤ ꯄꯨꯛꯅꯤꯡ ꯆꯤꯡꯁꯤꯟꯅꯕ ꯍꯥꯡꯂꯤꯕ ꯁ꯭ꯇꯣꯜꯁꯤꯡ ꯈꯔꯈꯛ ꯅꯠꯇꯅ ꯐꯝꯕꯤꯅꯅꯕ ꯃꯤ ꯂꯩꯇꯕꯗꯒꯤ ꯄꯨꯡꯍꯥꯡ ꯍꯥꯡꯗꯨꯅ ꯂꯩ꯫ ꯃꯁꯤꯒꯤ ꯃꯊꯛꯇ ꯁ꯭ꯇꯣꯜ ꯐꯝꯅꯕ ꯃꯥꯡꯖꯧꯅꯅ ꯕꯨꯛ ꯇꯧꯈꯤꯕꯁꯤꯡꯒꯤ ꯃꯔꯛꯇꯁꯨ ꯁ꯭ꯇꯣꯜ ꯐꯝꯖꯔꯔꯣꯏ ꯍꯥꯏꯗꯨꯅ ꯍꯟꯗꯣꯛꯅꯕ ꯌꯥꯎꯔꯦ꯫ ꯂꯩꯉꯥꯛꯀꯤ ꯍꯥꯡꯂꯤꯕ ꯁ꯭ꯇꯣꯜꯁꯤꯡꯒꯤ ꯑꯣꯏꯅꯗꯤ ꯃꯤ ꯃꯁꯤꯡ ꯌꯥꯝꯅ ꯂꯥꯛꯇꯨꯅ ꯌꯦꯡꯗ꯭ꯔꯕꯁꯨ ꯇꯧꯐꯝ ꯊꯣꯛꯄꯁꯤꯡ ꯑꯗꯨꯝ ꯇꯧꯔꯤ꯫ ꯑꯗꯨꯕꯨ ꯃꯍꯧꯁꯥꯒꯨꯝ ꯃꯤ ꯇꯤꯟꯗꯨꯅ ꯃꯥꯏ ꯄꯥꯛꯅ ꯄꯥꯡꯊꯣꯛꯄ ꯍꯥꯏꯕꯗꯨꯗꯤ ꯍꯟꯗꯛꯀꯤ ꯁꯉꯥꯏ ꯐꯦꯁꯇꯤꯚꯦꯜ ꯑꯁꯤꯗ ꯎꯕ ꯐꯪꯗ꯭ꯔꯤ꯫ ꯑꯁꯤꯒꯨꯝꯕ ꯐꯤꯕꯝ ꯑꯁꯤꯗ ꯃꯥꯡꯖꯧꯅꯅ ꯕꯨꯛ ꯇꯧꯈ꯭ꯔꯕ ꯁ꯭ꯇꯣꯜ ꯐꯝꯂꯤꯕꯁꯤꯡ ꯐꯝꯅꯤꯡꯂꯛꯇꯕ ꯌꯥꯎꯅꯔꯦ꯫ ꯃꯗꯨꯒꯤ ꯃꯊꯛꯇ ꯃꯈꯥ ꯇꯥꯕ ꯄꯥꯎ ꯇꯥꯃꯤꯟꯅꯁꯤ꯫ ꯐꯦꯁꯇꯤꯚꯦꯜ ꯌꯦꯡꯕ ꯃꯤ ꯂꯥꯛꯅꯗꯕꯅ ꯄꯣꯠ ꯁꯤꯠꯄꯒꯤ ꯆꯥꯡꯁꯨ ꯌꯥꯝꯅ ꯅꯦꯝꯂꯤ꯫ ꯃꯁꯤꯅ ꯃꯔꯝ ꯑꯣꯏꯔꯒ ꯐꯦꯁꯇꯤꯚꯦꯜ ꯄꯥꯡꯊꯣꯛꯂꯤꯕ ꯃꯐꯝ ꯊꯥꯗꯣꯛꯇꯨꯅ ꯄꯣꯠꯆꯩ ꯄꯨꯗꯨꯅ ꯆꯠꯅꯕ ꯍꯣꯠꯅꯕꯗ ꯃꯔꯤ ꯂꯩꯅꯕ ꯑꯣꯊꯣꯔꯤꯇꯤꯒꯤ ꯃꯥꯏꯀꯩꯗꯒꯤ ꯑꯊꯤꯡꯕ ꯄꯤꯔꯛꯄ ꯂꯩꯔꯦ ꯍꯥꯏꯅ ꯁ꯭ꯇꯣꯜ ꯐꯝꯂꯤꯕ ꯈꯔꯒꯤ ꯃꯥꯏꯀꯩꯗꯒꯤ ꯄꯦꯟꯗꯕ ꯐꯣꯡꯗꯣꯔꯛꯂꯤ꯫ ꯁ꯭ꯇꯦꯠ ꯑꯁꯤꯗ ꯊꯣꯛꯂꯤꯕ ꯏꯔꯥꯡ ꯑꯁꯤꯒꯤ ꯋꯥꯔꯣꯏꯁꯤꯟ ꯄꯨꯔꯛꯄ ꯇꯧꯗꯅ ꯐꯦꯁꯇꯤꯚꯦꯜ ꯄꯥꯡꯊꯣꯛꯄ ꯃꯔꯝ ꯆꯥꯗꯦ ꯍꯥꯏꯅ CSO ꯑꯃꯗꯤ IDPꯁꯤꯡꯅ ꯕꯣꯏꯀꯣꯠ ꯇꯧꯕ ꯑꯁꯤꯅ ꯁ꯭ꯇꯣꯜ ꯐꯝꯂꯤꯕꯁꯤꯡꯒꯤ ꯃꯔꯛꯇꯁꯨ ꯃꯤ ꯄꯥꯏꯕ ꯄꯣꯛꯅꯔꯤ꯫ ꯑꯃꯔꯣꯝꯗ ꯁꯉꯥꯏ ꯐꯦꯁꯇꯤꯚꯦꯜ ꯌꯦꯡꯕ ꯂꯥꯛꯄꯁꯤꯡꯅ ꯈꯥꯝꯅꯕ ꯒꯥꯔꯤ ꯄꯥꯔꯀꯤꯡꯒꯤ ꯂꯩꯉꯥꯛꯅ ꯑꯣꯔꯗꯔ ꯊꯣꯛꯈ꯭ꯔꯕꯁꯨ ꯑꯌꯥꯝꯕ ꯄꯥꯔꯛ ꯇꯧꯅꯗꯕꯇ ꯅꯠꯇꯅ ꯒꯥꯔꯤ ꯊꯝꯒꯗꯧꯔꯤꯕ ꯀ꯭ꯂꯕ ꯈꯔꯒꯤ ꯂꯝꯄꯥꯛꯁꯨ ꯊꯣꯡ ꯂꯣꯟꯕ ꯌꯥꯎꯔꯦ ꯍꯥꯏꯔꯤ꯫ ꯂꯝꯗꯝ ꯑꯁꯤꯒꯤ ꯄꯣꯠꯊꯣꯛ ꯃꯔꯥꯡ ꯀꯥꯏꯅ ꯄꯨꯊꯣꯛꯄ ꯑꯃꯗꯤ ꯆꯤꯟꯖꯥꯛ ꯃꯤꯄꯥꯜ ꯇꯥꯡꯗꯕ ꯍꯥꯏꯕꯒꯤ ꯄꯥꯟꯗꯝꯗ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟ, UFO, central headquarter ꯍꯩꯄꯣꯛꯀꯤ ꯃꯈꯥꯗ ꯆꯤꯡꯐꯨ ꯀꯂꯦꯛꯇꯤꯚ ꯐꯥꯔꯝ ꯍꯥꯏꯅ ꯃꯤꯡꯊꯣꯟꯕ ꯑꯣꯔꯒꯅꯥꯏꯖꯦꯁꯟ ꯑꯁꯤꯒꯤ ꯑꯦꯒ꯭ꯔꯤꯀꯜꯆꯔ ꯗꯤꯄꯥꯔꯠꯃꯦꯟꯠ ꯑꯃ ꯍꯥꯡꯗꯣꯛꯈꯤꯕꯒ ꯂꯣꯏꯅꯅ UFO ꯃꯅꯤꯄꯨꯔꯒꯤ ꯃꯅꯨꯡꯗ ꯂꯩꯔꯤꯕ ꯕꯇꯥꯂꯤꯌꯟ ꯑꯃꯗꯤ ꯕ꯭ꯔꯥꯟꯆꯁꯤꯡꯗ ꯃꯔꯨ ꯃꯔꯥꯡꯁꯤꯡ ꯌꯦꯟꯊꯣꯛꯄꯒꯤ ꯊꯕꯛ ꯆꯠꯊꯈ꯭ꯔꯦ꯫ ꯑꯍꯥꯟꯕ ꯑꯣꯏꯅ ꯏꯝꯐꯥꯜ ꯏꯁꯀꯤ ꯃꯅꯨꯡꯗ ꯂꯩꯔꯤꯕ UFOꯒꯤ ꯕ꯭ꯔꯥꯟꯆꯁꯤꯡꯗ ꯍꯧꯗꯣꯛꯈꯤꯕ ꯃꯔꯨ ꯃꯔꯥꯡ ꯌꯦꯟꯊꯣꯛꯄꯒꯤ ꯊꯧꯔꯝꯒ ꯃꯔꯤ ꯂꯩꯅꯅ UFOꯒꯤ ꯁꯦꯀ꯭ꯔꯦꯇꯔꯤ ꯖꯦꯅꯔꯦꯜ Y ꯃꯩꯔꯥꯕꯅ ꯍꯥꯏ, ꯂꯝꯗꯝ ꯑꯁꯤꯒꯤ ꯃꯤꯑꯣꯏ ꯀꯌꯥꯗ ꯆꯤꯟꯖꯥꯛꯇ ꯃꯤꯄꯥꯜ ꯇꯥꯡꯗꯅꯕ ꯍꯣꯠꯅꯕ ꯍꯥꯏꯕꯁꯤ ꯌꯥꯝꯅꯃꯛ ꯇꯉꯥꯏ ꯐꯗꯦ꯫ ꯃꯔꯝ ꯑꯗꯨꯅ ꯑꯩꯈꯣꯏ ꯈꯨꯗꯤꯡꯃꯛꯅ ꯍꯨ ꯆꯦꯟꯗꯕ ꯄꯣꯠꯊꯣꯛꯁꯤꯡ ꯄꯨꯊꯣꯛꯇꯨꯅ ꯂꯝꯗꯝ ꯑꯁꯤꯗ ꯑꯐꯕ ꯆꯤꯟꯖꯥꯛ ꯐꯪꯍꯟꯅꯕꯒꯤ ꯄꯥꯟꯗꯝꯗ ꯑꯣꯔꯒꯅꯥꯏꯖꯦꯁꯟ ꯑꯁꯤꯒꯤ ꯂꯩꯔꯤꯕ ꯕ꯭ꯔꯥꯟꯆ ꯑꯃꯗꯤ ꯕꯇꯥꯂꯤꯌꯟꯁꯤꯡꯗ ꯃꯔꯨ ꯃꯔꯥꯡ ꯌꯦꯟꯊꯣꯛꯄꯒꯤ ꯊꯕꯛ ꯑꯁꯤ ꯄꯥꯏꯈꯠꯄꯅꯤ꯫ ꯂꯣꯏꯅꯅ ꯑꯣꯔꯒꯅꯥꯏꯖꯦꯁꯟ ꯑꯁꯤꯅ ꯇꯣꯉꯥꯟ ꯇꯣꯉꯥꯟꯕ ꯃꯐꯝꯁꯤꯡꯗꯁꯨ ꯃꯈꯥ ꯇꯥꯅ ꯃꯔꯨ ꯃꯔꯥꯡ ꯌꯦꯟꯊꯣꯛꯄꯒꯤ ꯊꯕꯛ ꯆꯠꯊꯈꯤꯒꯅꯤ ꯑꯃꯗꯤ ꯂꯝꯗꯝ ꯑꯁꯤꯒꯤ ꯃꯤꯌꯥꯝꯅ ꯃꯇꯝ ꯑꯃꯗ ꯌꯥꯝꯅ ꯋꯥꯅꯔꯛꯄ ꯃꯇꯝꯗ ꯑꯣꯔꯒꯅꯥꯏꯖꯦꯁꯟ ꯑꯁꯤꯅ ꯑꯆꯧꯕ ꯃꯇꯦꯡ ꯄꯥꯡꯕ ꯉꯝꯅꯅꯕꯒꯤꯗꯃꯛ ꯆꯠꯊꯔꯛꯂꯤꯕ ꯊꯕꯛ ꯊꯧꯔꯝꯁꯤꯡ ꯑꯁꯤꯗ ꯃꯤꯌꯥꯝꯅ ꯁꯔꯨꯛ ꯌꯥꯕꯤꯗꯨꯅ ꯆꯥꯛꯍꯣꯡ ꯉꯥꯍꯣꯡꯕ ꯂꯝꯗꯝ ꯑꯃ ꯑꯣꯏꯍꯜꯂꯁꯤ ꯍꯥꯏꯈꯤ꯫ ꯑꯔꯨꯕ ꯑꯃꯗꯤ ꯀꯟꯕ ꯉꯝꯂꯔꯣꯏꯗꯕ ꯂꯥꯏꯅꯥꯒ ꯁꯥꯒꯣꯟꯅꯗꯨꯅ ꯍꯤꯡꯂꯤꯕ ꯑꯅꯥꯕꯁꯤꯡꯕꯨ ꯅꯤꯡꯊꯤꯅ ꯁꯦꯟꯅꯕꯤꯕ ꯍꯥꯏꯕꯁꯤ ꯁꯨꯞꯅꯇꯒꯤ ꯃꯦꯗꯤꯀꯦꯜ ꯁꯥꯔꯚꯤꯁ ꯈꯛꯇ ꯅꯠꯇꯦ꯫ ꯃꯁꯤꯗꯤ ꯃꯤꯑꯣꯏꯕꯒꯤ ꯃꯤꯅꯨꯡꯁꯤꯒ ꯂꯣꯏꯅꯅ ꯇꯧꯗꯕ ꯌꯥꯗ꯭ꯔꯕ ꯊꯧꯗꯥꯡꯅꯤ ꯍꯥꯏꯅ ꯍꯦꯜꯊ ꯁꯥꯔꯚꯤꯁꯦꯁꯀꯤ ꯗꯥꯏꯔꯦꯛꯇꯔ ꯗꯣꯛꯇꯔ ꯍꯦꯃꯟꯇ ꯀꯨꯃꯥꯔꯅ ꯐꯣꯡꯗꯣꯛꯈ꯭ꯔꯦ꯫ ꯋꯥꯐꯝ ꯑꯁꯤ Every Life Matters: Universal Access to Palliative Care ꯍꯥꯏꯕ ꯄꯥꯎꯖꯦꯜꯗ ꯖꯦꯝꯔꯤꯝꯁꯇ ꯄꯥꯡꯊꯣꯛꯈꯤꯕ ꯃꯉꯥꯁꯨꯕ ꯄꯥꯂꯤꯀꯣꯟ 2025ꯗ ꯐꯣꯡꯗꯣꯛꯈꯤꯕꯅꯤ꯫ ꯄꯥꯂꯤꯌꯦꯇꯤꯚ ꯀꯦꯌꯔ ꯁꯣꯁꯥꯏꯇꯤ ꯏꯝꯐꯥꯜꯅ ꯃꯄꯨꯡ ꯑꯣꯏꯕ ꯊꯧꯗꯥꯡ ꯂꯧꯗꯨꯅ ꯄꯥꯡꯊꯣꯛꯈꯤꯕ ꯊꯧꯔꯝꯗ ꯗꯣꯛꯇꯔ ꯍꯦꯃꯟꯇ ꯀꯨꯃꯥꯔꯅ ꯃꯈꯥ ꯇꯥꯅ ꯍꯥꯏ, ꯄꯥꯂꯤꯌꯦꯇꯤꯚ ꯀꯦꯌꯔ ꯑꯁꯤ ꯍꯦꯟꯅ ꯈꯨꯃꯥꯡ ꯆꯥꯎꯁꯤꯟꯅꯕ ꯂꯩꯉꯥꯛꯀꯤ ꯃꯥꯏꯀꯩꯗꯒꯤ ꯗꯤꯁꯇ꯭ꯔꯤꯛ ꯈꯨꯗꯤꯡꯃꯛꯇ trauma centre, ICU, palliative care centre, comprehensive NCD clinic ꯑꯃꯗꯤ ꯀꯝꯃꯨꯅꯤꯇꯤ ꯍꯦꯜꯊ ꯑꯦꯟ ꯋꯦꯜꯅꯦꯁ ꯁꯦꯟꯇꯔꯁꯤꯡ ꯃꯇꯤꯛ ꯆꯥꯅ ꯊꯝꯅꯕ ꯍꯣꯠꯅꯔꯤ꯫ ꯃꯥꯂꯦꯝꯒꯤ ꯑꯣꯏꯅ ꯄꯥꯂꯤꯌꯦꯇꯤꯚ ꯀꯦꯌꯔꯒꯤ ꯂꯝꯗ ꯍꯣꯡꯂꯛꯂꯤꯕ ꯑꯍꯣꯡꯕ ꯑꯁꯤꯗ ꯃꯅꯤꯄꯨꯔꯁꯨ ꯌꯥꯎꯁꯤꯟꯕ ꯉꯝꯅꯅꯕ ꯍꯣꯠꯅꯁꯤ꯫ ꯑꯔꯨꯕ ꯑꯃꯗꯤ ꯀꯟꯕ ꯉꯝꯂꯔꯣꯏꯗꯧꯕ ꯂꯥꯏꯅꯥꯒ ꯁꯥꯒꯣꯟꯅꯔꯒ ꯍꯤꯡꯂꯤꯕꯁꯤꯡ ꯁꯦꯟꯅꯕꯤꯕ ꯍꯥꯏꯕꯁꯤ ꯃꯦꯗꯤꯀꯦꯜ ꯁꯥꯔꯚꯤꯁ ꯈꯛꯇ ꯅꯠꯇꯅ ꯃꯤꯑꯣꯏꯕꯒꯤ ꯃꯤꯅꯨꯡꯁꯤ ꯃꯊꯧ ꯇꯥꯏ ꯍꯥꯏꯈꯤ꯫ ꯄꯥꯡꯊꯣꯛꯈꯤꯕ ꯊꯧꯔꯝ ꯑꯁꯤꯗ ꯃꯄꯥꯟ ꯂꯝꯒꯤ ꯃꯤꯑꯣꯏ ꯌꯥꯎꯅ ꯗꯦꯂꯤꯒꯦꯠ 600 ꯍꯦꯟꯕꯅ ꯔꯦꯖꯤꯁꯇꯔ ꯇꯧꯈꯤ꯫ ꯂꯣꯏꯅꯅ ꯊꯧꯔꯝ ꯑꯁꯤꯅ ꯄꯥꯂꯤꯌꯦꯇꯤꯚ ꯀꯦꯌꯔꯒꯤ ꯂꯝꯗ ꯍꯦꯟꯅ ꯈꯨꯃꯥꯡ ꯆꯥꯎꯁꯤꯟꯕ ꯉꯝꯂꯒꯅꯤ ꯍꯥꯏꯕꯒꯤ ꯊꯥꯖꯕ ꯊꯝꯂꯤ꯫ ꯃꯈꯥ ꯇꯥꯔꯛꯄꯗ ꯃꯄꯥꯟꯒꯤ ꯑꯣꯏꯕ ꯄꯥꯎꯁꯤꯡ ꯇꯥꯃꯤꯟꯅꯁꯤ꯫ ꯃꯥꯂꯦꯝꯒꯤ ꯈ꯭ꯋꯥꯏꯗꯒꯤ ꯂꯥꯏꯔꯕ ꯂꯩꯕꯥꯛꯁꯤꯡꯅ ꯃꯇꯝ ꯁꯥꯡꯅꯗꯒꯤ ꯊꯦꯡꯅꯔꯛꯂꯤꯕ ꯄ꯭ꯔꯣꯕ꯭ꯂꯦꯝ ꯀꯌꯥꯕꯨ ꯋꯥꯔꯣꯏꯁꯤꯟ ꯄꯨꯔꯛꯄꯗ ꯑꯁꯥꯟꯕ ꯃꯤꯠꯌꯦꯡ ꯊꯝꯂꯗꯨꯅ ꯁꯥꯎꯊ ꯑꯐ꯭ꯔꯤꯀꯥꯒꯤ ꯀꯣꯅꯨꯡ ꯖꯣꯍꯥꯅꯦꯁꯕꯔꯒꯇ G20 leaders submit ꯍꯧꯗꯣꯛꯈ꯭ꯔꯦ꯫ Democratic peoples of Congo, DRCꯒꯤ north ꯀꯤꯚꯨ ꯄ꯭ꯔꯣꯚꯤꯟꯁꯇ ꯁꯂꯥꯐꯤ ꯖꯤꯍꯥꯗꯤꯁ ꯇꯦꯔꯣꯔꯤꯁ ꯒ꯭ꯔꯨꯞꯀ ꯃꯔꯤ ꯂꯩꯅꯕ ꯗꯥꯏꯁ ꯒ꯭ꯔꯨꯞꯅ ꯇꯣꯉꯥꯟ ꯇꯣꯉꯥꯟꯕ ꯂꯥꯟꯗꯥ ꯆꯠꯊꯗꯨꯅ ꯃꯤꯆꯝ 89 ꯍꯥꯠꯈ꯭ꯔꯦ ꯍꯥꯏꯅ MONUSCO ꯍꯥꯏꯔꯒꯁꯨ ꯈꯪꯅꯕ ꯁꯦꯟꯇ꯭ꯔꯦꯜ ꯑꯐ꯭ꯔꯤꯀꯥꯟ ꯂꯩꯉꯥꯛꯀꯤ UN piece keeping ꯃꯤꯁꯟꯅ ꯐꯣꯡꯗꯣꯔꯛꯈ꯭ꯔꯦ꯫ US president Donald ꯇ꯭ꯔꯝꯞꯅ ꯁꯣꯃꯥꯂꯤꯒꯤ ꯒꯦꯡꯁꯤꯡꯅ ꯇꯦꯔꯣꯔꯤꯖꯝꯒꯤ ꯊꯕꯛꯁꯤꯡ ꯂꯦꯞꯇꯅ ꯆꯠꯊꯗꯨꯅ ꯄꯥꯝꯗꯕ ꯊꯧꯗꯣꯛ ꯀꯌꯥ ꯊꯣꯛꯍꯜꯂꯤ ꯍꯥꯏꯅ ꯃꯔꯥꯜ ꯁꯤꯔꯛꯄꯒ ꯂꯣꯏꯅꯅ ꯌꯨ.ꯑꯦꯁ.ꯀꯤ ꯃꯤꯅꯦꯁꯣꯇꯥꯗ ꯂꯩꯕ ꯁꯣꯃꯥꯂꯤꯁꯤꯡꯕꯨ ꯉꯥꯛ-ꯁꯦꯟꯕꯒꯤ ꯊꯕꯛꯁꯤꯡ ꯃꯈꯥ ꯇꯥꯅ ꯈꯨꯗꯛꯇꯒꯤ ꯂꯦꯞꯂꯒꯅꯤ ꯍꯥꯏꯅ ꯆꯦꯛꯁꯤꯟ ꯋꯥꯔꯣꯜ ꯊꯝꯈ꯭ꯔꯦ ꯍꯥꯏꯔꯤ꯫ ꯂꯦꯕꯥꯅꯟꯒꯤ ꯄ꯭ꯔꯁꯤꯗꯦꯟꯠ ꯖꯣꯁꯦꯐ ꯑꯥꯎꯟꯅ ꯏꯖꯔꯦꯜ ꯂꯥꯟꯃꯤꯅ ꯂꯦꯕꯥꯅꯟꯗ ꯂꯥꯟꯗꯥꯕ ꯂꯦꯞꯅꯕꯒꯤ ꯋꯥꯔꯣꯏꯁꯤꯟ ꯄꯨꯔꯛꯅꯕꯒꯤ ꯌꯥꯅ ꯆꯦꯔꯣꯜ ꯊꯝꯅꯅꯕ ꯊꯧꯔꯥꯡ ꯇꯧꯔꯦ ꯍꯥꯏꯅ ꯐꯣꯡꯗꯣꯛꯄꯒ ꯂꯣꯏꯅꯅ ꯏꯖꯔꯦꯜꯅ ꯈꯨꯗꯨꯝ ꯆꯜꯂꯤꯕ ꯉꯥꯛꯐꯩꯒꯤ ꯆꯤꯡ ꯃꯉꯥꯁꯨ ꯍꯟꯗꯣꯔꯛꯅꯅꯕ ꯇꯛꯁꯤꯟꯈ꯭ꯔꯦ꯫ ꯄꯥꯀꯤꯁꯇꯥꯟ ꯇꯦꯍꯔꯤꯛ-ꯏ-ꯏꯟꯁꯥꯐ, ꯄꯤ.ꯇꯤ.ꯑꯥꯏ., ꯑꯃꯁꯨꯡ ꯇꯦꯍꯔꯤꯛ ꯇꯍꯥꯐꯨꯖ ꯑꯥꯏꯟ-ꯏ-ꯄꯥꯀꯤꯁꯇꯥꯟ, ꯇꯤ.ꯇꯤ.ꯑꯦ.ꯄꯤ.ꯒꯤ ꯃꯁꯤꯡ ꯌꯥꯝꯂꯕ ꯊꯧꯃꯤꯁꯤꯡꯅ ꯂꯩꯕꯥꯛ ꯑꯗꯨꯒꯤ ꯈꯥꯏꯕꯔ ꯄꯥꯈꯇꯨꯟꯈ꯭ꯋꯥ, ꯄꯟꯖꯥꯕ ꯑꯃꯁꯨꯡ ꯀꯔꯥꯆꯤꯗ ꯂꯩꯉꯥꯛꯅ ꯁꯦꯝꯗꯣꯛꯈꯤꯕ 27ꯁꯨꯕ ꯀꯣꯟꯁꯇꯤꯇ꯭ꯌꯨꯁꯟ ꯑꯦꯃꯦꯟꯗꯃꯦꯟꯠ ꯑꯃꯁꯨꯡ ꯄꯤ.ꯇꯤ.ꯑꯥꯏ.ꯒꯤ ꯐꯥꯎꯟꯗꯔ ꯑꯃꯗꯤ ꯍꯥꯟꯅꯒꯤ ꯄ꯭ꯔꯥꯏꯝ ꯃꯤꯅꯤꯁꯇꯔ ꯏꯝꯔꯥꯟ ꯈꯥꯟꯒꯤ ꯃꯆꯟꯅꯨꯄꯤꯕꯨ ꯔꯥꯋꯥꯜꯄꯤꯟꯗꯤꯒꯤ ꯑꯗꯤꯌꯥꯂꯥ ꯖꯦꯜꯗ ꯑꯣꯠꯅꯈꯤꯕꯕꯨ ꯌꯥꯅꯤꯡꯗꯕ ꯎꯠꯇꯨꯅ ꯈꯣꯡꯖꯪ ꯆꯪꯁꯤꯟꯈ꯭ꯔꯦ ꯍꯥꯏꯔꯦ꯫ ꯅꯥꯏꯖꯦꯔꯤꯌꯥꯗ ꯈ꯭ꯔꯤꯁꯇꯤꯌꯥꯟ ꯂꯥꯏꯅꯤꯡ ꯆꯠꯄꯁꯤꯡꯒꯤ ꯃꯊꯛꯇ ꯄꯥꯛ ꯁꯟꯅ ꯃꯤꯑꯣꯠ ꯃꯤꯅꯩ ꯆꯠꯊꯔꯛꯄꯕꯨ ꯌꯨ.ꯑꯦꯁ.ꯅ ꯌꯥꯅꯤꯡꯗꯕ ꯎꯠꯇꯨꯅ ꯅꯥꯏꯖꯦꯔꯤꯌꯥꯒꯤ ꯃꯊꯛꯇ ꯃꯤꯂꯤꯇꯔꯤ ꯑꯦꯛꯁꯟ ꯂꯧꯈꯠꯅꯅꯕ ꯀꯤꯍꯟ ꯈꯪꯍꯟꯈ꯭ꯔꯕ ꯃꯇꯨꯡꯗ ꯅꯥꯏꯖꯦꯔꯤꯌꯥ ꯑꯃꯁꯨꯡ ꯌꯨ.ꯑꯦꯁ.ꯀꯤ ꯑꯣꯐꯤꯁꯤꯌꯦꯜꯁꯤꯡ ꯀ꯭ꯂꯣꯖ ꯗꯣꯔꯗ ꯋꯥꯔꯤ ꯁꯥꯟꯅꯗꯨꯅ ꯈ꯭ꯔꯤꯁꯇꯤꯌꯥꯟ ꯂꯥꯏꯅꯤꯡ ꯆꯠꯄꯁꯤꯡꯕꯨ ꯉꯥꯛ ꯁꯦꯟꯕꯤꯅꯅꯕꯒꯤ ꯃꯇꯥꯡꯗ ꯀꯨꯞꯅ ꯈꯟꯅꯈ꯭ꯔꯦ꯫ ꯃꯍꯧꯁꯥꯒꯤ ꯈꯜ ꯀꯥꯏꯔꯛꯄꯅ ꯃꯥꯂꯦꯝꯒꯤ ꯃꯐꯝ ꯀꯌꯥꯗ ꯄꯥꯝꯗꯕ ꯊꯧꯗꯣꯛꯁꯤꯡ ꯊꯣꯛꯄꯒꯨꯝ, ꯁꯥꯎꯊ ꯏꯁ꯭ꯠ ꯑꯦꯁꯤꯌꯥꯗꯁꯨ ꯃꯍꯧꯁꯥꯒꯤ ꯈꯜ ꯀꯥꯏꯔꯛꯄꯒꯤ ꯑꯋꯥ ꯆꯩꯊꯦꯡ ꯀꯌꯥ ꯃꯥꯌꯣꯛꯅꯔꯤ꯫ ꯁꯥꯎꯊ ꯑꯐ꯭ꯔꯤꯀꯥꯒꯤ ꯀꯣꯅꯨꯡ ꯀꯣꯅꯨꯡꯗ ꯆꯠꯊꯔꯤꯕ G20 ꯁꯃꯤꯠꯇ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯁꯔꯨꯛ ꯌꯥꯈꯤꯕꯒ ꯂꯣꯏꯅꯅ ꯊꯧꯔꯥꯡ ꯃꯔꯤ ꯊꯥꯡꯒꯠꯇꯨꯅ ꯊꯕꯛꯇ ꯑꯣꯟꯊꯣꯛꯅꯅꯕ ꯇꯛꯁꯤꯟꯈ꯭ꯔꯦ꯫ ꯌꯨꯅꯥꯏꯇꯦꯗ ꯑꯔꯕ ꯏꯃꯤꯔꯦꯠꯁꯀꯤ ꯀꯣꯅꯨꯡ ꯗꯨꯕꯥꯏꯗ ꯄꯥꯡꯊꯣꯛꯄ ꯑꯦꯌꯔ ꯁꯣ ꯑꯃꯗ ꯇꯦꯖꯥꯁ ꯑꯦꯌꯔꯀ꯭ꯔꯥꯐ ꯀꯥꯏꯕꯗꯒꯤ ꯋꯤꯡ ꯀꯃꯥꯟꯗꯔ ꯅꯃꯥꯟꯁ ꯁꯌꯥꯜ ꯂꯩꯈꯤꯗ꯭ꯔꯦ ꯍꯥꯏꯕ ꯄꯥꯎ ꯇꯥꯕꯗꯒꯤ ꯃꯍꯥꯛꯀꯤ ꯈꯨꯡꯒꯪ ꯑꯣꯏꯔꯤꯕ ꯍꯤꯃꯥꯆꯜ ꯄ꯭ꯔꯗꯦꯁꯀꯤ ꯀꯥꯡꯒ꯭ꯔꯥ ꯗꯤꯁꯇ꯭ꯔꯤꯛꯀꯤ ꯃꯅꯨꯡꯗ ꯂꯩꯕ ꯄꯇꯤꯌꯥꯡꯀꯔ ꯈꯨꯡꯒꯪꯒꯤ ꯃꯤꯑꯣꯏꯁꯤꯡꯅ ꯑꯋꯥꯕ ꯐꯣꯡꯗꯣꯛꯈ꯭ꯔꯦ꯫ ꯗꯨꯕꯥꯏꯒꯤ ꯑꯦꯌꯔ ꯁꯣ ꯆꯠꯊꯔꯤꯉꯩꯗ ꯇꯦꯖꯥꯁ ꯐꯥꯏꯇꯔ ꯖꯦꯠ ꯀꯥꯏꯗꯨꯅ ꯂꯩꯈꯤꯗ꯭ꯔꯕ ꯏꯟꯗꯤꯌꯟ ꯑꯦꯌꯔ ꯐꯣꯔꯁꯀꯤ ꯄꯥꯏꯂꯣꯠ ꯋꯤꯡ ꯀꯃꯥꯟꯗꯔ ꯅꯃꯥꯟꯁ ꯁꯌꯥꯜꯒꯤ ꯃꯐꯝꯗ ꯄꯥꯀꯤꯁꯇꯥꯟꯒꯤ ꯗꯤꯐꯦꯟꯁ ꯃꯤꯅꯤꯁꯇꯔ ꯈꯋꯥꯖꯥ ꯑꯁꯤꯐꯅ ꯑꯋꯥꯕ ꯐꯣꯡꯗꯣꯔꯛꯄꯒ ꯂꯣꯏꯅꯅ ꯌꯨꯝꯂꯣꯟꯅꯕ ꯂꯩꯕꯥꯛ ꯑꯁꯤꯒ ꯌꯦꯡꯊꯤꯅꯗꯨꯅ ꯂꯥꯛꯂꯕꯁꯨ ꯑꯍꯥꯡꯕ ꯑꯇꯤꯌꯥꯗꯤ ꯑꯃꯠꯇꯅꯤ ꯍꯥꯏꯅ ꯊꯝꯈꯤ꯫ CPI ꯃꯥꯋꯣꯏꯁꯀꯤ ꯁ꯭ꯇꯦꯠ ꯀꯃꯤꯇꯤ ꯑꯍꯨꯝ ꯌꯥꯎꯅ ꯀꯗꯔ 37 ꯂꯩꯉꯥꯛꯇ ꯆꯪꯖꯈ꯭ꯔꯦ꯫ ꯂꯩꯉꯥꯛꯇ ꯆꯪꯖꯔꯛꯈ꯭ꯔꯕꯁꯤꯡ ꯑꯁꯤ ꯇꯦꯂꯪꯒꯅꯥꯒꯤ ꯗꯥꯏꯔꯦꯛꯇꯔ ꯖꯦꯅꯔꯦꯜ ꯑꯣꯐ ꯄꯨꯂꯤꯁꯅ ꯇꯔꯥꯝꯅ ꯑꯣꯛꯄꯒ ꯂꯣꯏꯅꯅ ꯃꯍꯧꯁꯥꯒꯤ ꯄꯨꯟꯁꯤꯗ ꯍꯟꯖꯤꯜꯂꯛꯄꯗ ꯄꯨꯛꯅꯤꯡ ꯊꯧꯒꯠꯄꯒ ꯂꯣꯏꯅꯅ ꯂꯩꯉꯥꯛꯀꯤ ꯃꯥꯏꯀꯩꯗꯒꯤ ꯃꯈꯣꯏꯒꯤ ꯈꯨꯗꯣꯡꯆꯥꯕ ꯀꯌꯥ ꯄꯤꯒꯅꯤ ꯍꯥꯏꯕꯒꯤ ꯋꯥꯐꯝꯁꯨ ꯐꯣꯡꯗꯣꯛꯈꯤ ꯍꯥꯏꯔꯤ꯫ ꯋꯦꯁ ꯕꯦꯡꯒꯜꯒꯤ ꯅꯥꯗꯤꯌꯥ ꯗꯤꯁꯇ꯭ꯔꯤꯛꯇ ꯕꯨꯊ ꯂꯦꯚꯦꯜ ꯑꯣꯐꯤꯁꯥꯔ, BLO ꯑꯣꯏꯅ ꯃꯊꯧ ꯇꯧꯔꯤꯕꯤ ꯅꯨꯄꯤ ꯑꯃ ꯃꯁꯥꯒꯤ ꯀꯥꯗ ꯂꯩꯕ ꯁꯤꯂꯤꯡ ꯐꯦꯟ ꯑꯃꯗ ꯊꯧꯔꯤ ꯌꯥꯟꯗꯨꯅ ꯁꯤꯖꯈ꯭ꯔꯦ꯫ ꯊꯧꯗꯣꯛ ꯑꯁꯤꯒꯤ ꯃꯇꯥꯡꯗ TMCꯅ ꯕꯦꯡꯒꯜꯕꯨ ꯃꯥꯡꯍꯜꯂꯦ ꯍꯥꯏꯅ ꯕꯤꯞꯂꯕ ꯗꯦꯕꯅ ꯐꯣꯡꯗꯣꯛꯈ꯭ꯔꯦ ꯍꯥꯏꯔꯤ꯫ ꯀꯨꯝꯖꯥ 2024ꯗ ꯄꯥꯡꯊꯣꯛꯈꯤꯕ ꯎꯠꯇꯔ ꯄ꯭ꯔꯗꯦꯁꯀꯤ ꯖꯦꯅꯔꯦꯜ ꯏꯂꯦꯛꯁꯟꯗ INDIA block ꯁꯃꯥꯖꯋꯥꯗꯤ ꯄꯥꯔꯇꯤ, SPꯅ ꯀꯥꯕ ꯁꯤꯠꯁꯤꯡꯗꯒꯤ ꯚꯣꯇꯔ 50,000 ꯔꯣꯝ ꯍꯦꯟꯅ ꯂꯧꯊꯣꯛꯅꯕ ꯊꯧꯔꯥꯡ ꯇꯧꯔꯤ ꯍꯥꯏꯅ ꯁꯃꯥꯖꯋꯥꯗꯤ ꯄꯥꯔꯇꯤꯒꯤ ꯂꯨꯆꯤꯡꯕ ꯑꯈꯤꯂꯦꯁ ꯌꯥꯗꯕꯅ BJP ꯂꯩꯉꯥꯛ ꯑꯃꯁꯨꯡ ꯏꯂꯦꯛꯁꯟ ꯀꯃꯤꯁꯟꯗ ꯃꯔꯥꯜ ꯁꯤꯈ꯭ꯔꯦ꯫ ꯗꯦꯜꯂꯤ ꯄꯨꯂꯤꯁꯅ ꯆꯠꯊꯔꯛꯄ ꯁꯤꯡꯊꯥꯅꯤꯡꯉꯥꯏ ꯑꯣꯏꯕ ꯈꯣꯡꯊꯥꯡ ꯑꯃꯗ ꯀꯥꯡꯂꯣꯟꯒꯤ ꯋꯥꯡꯃꯗ ꯈꯨꯠꯁꯨ ꯈꯨꯠꯂꯥꯏ ꯂꯂꯣꯟꯕ ꯈꯨꯠꯄꯨ ꯑꯃ ꯐꯥꯒꯠꯈꯤꯕꯒ ꯂꯣꯏꯅꯅ ꯀꯥꯡꯂꯣꯟꯒꯤ ꯋꯥꯡꯃꯗ ꯆꯩꯅꯥ ꯑꯃꯁꯨꯡ ꯇꯔꯀꯤꯅ ꯁꯥꯕ ꯈꯨꯠꯁꯨ ꯈꯨꯠꯂꯥꯏꯁꯤꯡ ꯄꯥꯀꯤꯁꯇꯥꯟꯂꯣꯝꯗꯒꯤ ꯄꯨꯁꯤꯜꯂꯛꯈꯤ ꯍꯥꯏꯕ ꯈꯪꯕ ꯉꯝꯈꯤ꯫ ꯆꯩꯅꯥ ꯑꯃꯁꯨꯡ ꯇꯔꯀꯤꯅ ꯁꯥꯕ ꯈꯨꯠꯁꯨ ꯈꯨꯠꯂꯥꯏꯁꯤꯡ ꯄꯥꯀꯤꯁꯇꯥꯟꯗꯒꯤ ꯄꯨꯁꯤꯜꯂꯛꯈꯤꯕꯗꯨ ꯂꯣꯔꯦꯟꯁ ꯕꯤꯁꯅꯣꯏ, ꯕꯝꯕꯤꯍꯥ ꯑꯃꯁꯨꯡ ꯒꯣꯒꯤ ꯍꯤꯃꯥꯟꯁꯨ ꯚꯥꯏꯅꯆꯤꯡꯕ ꯃꯊꯣꯡ ꯆꯥꯗ꯭ꯔꯕ ꯒꯦꯡ ꯈꯨꯠꯄꯨꯁꯤꯡꯒꯤꯅꯤ ꯍꯥꯏꯕ ꯋꯥꯐꯝꯁꯨ ꯐꯣꯡꯗꯣꯔꯛꯂꯤ꯫ ꯌꯥꯝꯅ ꯇꯥꯡꯅ ꯊꯣꯛꯄ ꯊꯧꯗꯣꯛ ꯑꯃ ꯑꯣꯏꯅ ꯃꯙ꯭ꯌ ꯄ꯭ꯔꯗꯦꯁꯀꯤ ꯈꯟꯗꯋꯥ ꯗꯤꯁꯇ꯭ꯔꯤꯛꯇ ꯂꯩꯕ ꯂꯩꯉꯥꯛꯀꯤ ꯍꯣꯁꯄꯤꯇꯥꯜꯒꯤ ꯐꯃꯨꯡꯁꯤꯡꯗ ꯍꯨꯏꯁꯤꯡꯅ ꯇꯨꯝꯁꯤꯟꯕꯒꯤ ꯚꯤꯗꯤꯑꯣ ꯑꯃ ꯚꯥꯏꯔꯦꯜ ꯑꯣꯏꯔꯛꯈ꯭ꯔꯦ꯫ ꯍꯨꯏꯁꯤꯡ ꯑꯗꯨꯅ ꯇꯨꯝꯁꯤꯜꯂꯤꯕꯗꯨ ꯃꯙ꯭ꯌ ꯄ꯭ꯔꯗꯦꯁꯀꯤ ꯈꯟꯗꯋꯥꯗ ꯂꯩꯕ ꯀꯤꯂꯥꯎꯠ ꯀꯝꯃꯨꯅꯤꯇꯤ ꯍꯦꯜꯊ ꯁꯦꯟꯇꯔꯗꯅꯤ ꯍꯥꯏꯅ ꯑꯣꯐꯤꯁꯤꯌꯦꯜꯁꯤꯡꯅ ꯐꯣꯡꯗꯣꯔꯛꯄꯒ ꯂꯣꯏꯅꯅ ꯍꯨꯏꯁꯤꯡ ꯑꯗꯨꯅ ꯑꯅꯥꯕꯒꯤ ꯐꯃꯨꯡꯁꯤꯡꯗ ꯇꯨꯝꯁꯤꯜꯂꯤꯕ ꯍꯦꯜꯊ ꯁꯦꯟꯇꯔ ꯑꯗꯨꯒꯤ ꯀ꯭ꯂꯤꯅꯔ ꯑꯃꯕꯨ ꯆꯦꯛꯁꯤꯟꯗꯕꯒꯤ ꯃꯔꯥꯜ ꯁꯤꯔꯗꯨꯅ ꯊꯕꯛꯇꯒꯤ ꯇꯔꯃꯤꯅꯦꯠ ꯇꯧꯈ꯭ꯔꯦ ꯍꯥꯏꯅ ꯑꯣꯐꯤꯁꯤꯌꯦꯜꯁꯤꯡꯅ ꯐꯣꯡꯗꯣꯔꯛꯂꯤ꯫ ꯂꯩꯕꯥꯛꯀꯤ ꯀꯣꯅꯨꯡ ꯅ꯭ꯌꯨ ꯗꯦꯜꯂꯤꯗ ꯂꯩꯕ ꯖꯟꯇꯔ ꯃꯟꯇꯔꯗ ꯕꯣꯔꯣ ꯑꯣꯔꯒꯅꯥꯏꯖꯦꯁꯟꯁꯤꯡꯅ ꯋꯥꯀꯠ ꯃꯤꯐꯝ ꯐꯝꯈꯤꯕꯒ ꯂꯣꯏꯅꯅ ꯕꯣꯔꯣ ꯑꯦꯀꯣꯔꯗ ꯃꯇꯝ ꯆꯥꯅ ꯆꯠꯅꯍꯟꯅꯅꯕ ꯗꯤꯃꯥꯟ ꯇꯧꯕꯒ ꯂꯣꯏꯅꯅ 125ꯁꯨꯕ ꯀꯣꯟꯁꯇꯤꯇ꯭ꯌꯨꯁꯅꯦꯜ ꯑꯦꯃꯦꯟꯃꯦꯟ ꯕꯤꯜ ꯄꯥꯁ ꯇꯧꯅꯅꯕꯁꯨ ꯇꯛꯁꯤꯟꯈ꯭ꯔꯦ꯫ ꯔꯥꯖ꯭ꯌ ꯁꯚꯥꯒꯤ ꯆꯦꯌꯔꯃꯦꯟ ꯑꯣꯏꯔꯤꯕ ꯏꯟꯗꯤꯌꯥꯒꯤ ꯚꯥꯏꯁ ꯄ꯭ꯔꯁꯤꯗꯦꯟꯠ CP ꯔꯥꯙꯥꯀ꯭ꯔꯤꯁꯅꯅ ꯄꯥꯔꯂꯤꯌꯥꯃꯦꯟꯠꯀꯤ ꯅꯤꯡꯊꯝ ꯃꯤꯐꯝ ꯃꯥꯡꯑꯣꯏꯅꯅ ꯃꯤꯑꯣꯏ ꯇꯔꯦꯠꯅ ꯁꯥꯕ ꯚꯥꯏꯁ ꯆꯦꯌꯔꯄꯔꯁꯟꯒꯤ ꯄꯦꯅꯦꯜ ꯑꯃ ꯁꯦꯝꯂꯦ ꯍꯥꯏꯔꯦ꯫ ꯃꯈꯥ ꯇꯥꯔꯛꯄꯗ ꯁꯥꯟꯅꯕꯒꯤ ꯄꯥꯎ ꯑꯃꯨꯛ ꯇꯥꯃꯤꯟꯅꯁꯤ꯫ Manipur Horse Riding and Polo Association, MHRPAꯅ ꯁꯤꯟꯗꯨꯅ ꯉꯔꯥꯡꯗꯒꯤ ꯍꯧꯔꯒ ꯏꯝꯐꯥꯜꯒꯤ ꯃꯄꯥꯜ ꯀꯥꯡꯖꯩꯕꯨꯡꯗ 15ꯔꯛꯁꯨꯕ ꯃꯅꯤꯄꯨꯔ ꯏꯟꯇꯔꯅꯦꯁꯅꯦꯜ ꯄꯣꯂꯣ ꯇꯣꯔꯅꯥꯃꯦꯟꯠ ꯍꯧꯗꯣꯛꯈ꯭ꯔꯦ꯫ ꯍꯧꯗꯣꯛꯈꯤꯕ ꯄꯣꯂꯣ ꯏꯟꯇꯔꯅꯦꯁꯅꯦꯜ ꯑꯁꯤꯗ ꯃꯄꯥꯟ ꯂꯩꯕꯥꯛꯀꯤ ꯇꯤꯝ ꯀꯂꯝꯕꯤꯌꯥ ꯑꯃꯗꯤ ꯌꯨꯅꯥꯏꯇꯦꯗ ꯁ꯭ꯇꯦꯠꯁ ꯑꯣꯐ ꯑꯃꯦꯔꯤꯀꯥ ꯁꯔꯨꯛ ꯌꯥꯈꯤ꯫ ꯉꯔꯥꯡ ꯍꯧꯗꯣꯛꯄ ꯅꯨꯃꯤꯠꯀꯤ ꯑꯍꯥꯟꯕ ꯃꯦꯆ ꯀꯂꯝꯕꯤꯌꯥ ꯑꯃꯁꯨꯡ ꯌꯨꯅꯥꯏꯇꯦꯗ ꯁ꯭ꯇꯦꯠꯁ ꯑꯣꯐ ꯑꯃꯦꯔꯤꯀꯥꯒꯤ ꯃꯔꯛꯇ ꯂꯝꯕꯥ ꯇꯧꯅꯈꯤ꯫ ꯇꯤꯝ ꯑꯅꯤꯒꯤ ꯃꯔꯛꯇ ꯉꯔꯥꯡ ꯁꯥꯟꯅꯈꯤꯕ ꯃꯦꯆ ꯑꯁꯤꯒꯤ ꯑꯣꯏꯅ ꯀꯂꯝꯕꯤꯌꯥꯅ ꯌꯨꯅꯥꯏꯇꯦꯗ ꯁ꯭ꯇꯦꯠꯁ ꯑꯣꯐ ꯑꯃꯦꯔꯤꯀꯥꯕꯨ ꯄꯥꯟꯁꯤꯜ 6-4ꯗ ꯃꯥꯏꯊꯤꯕ ꯄꯤꯈꯤ꯫ ꯊꯥ ꯑꯁꯤ 20 ꯑꯃꯗꯤ 21ꯗ ꯅ꯭ꯌꯨ ꯗꯦꯜꯂꯤꯒꯤ ꯁꯤꯚꯤꯜ ꯁꯔꯚꯤꯁꯦꯁ ꯑꯣꯐꯤꯁꯥꯔ ꯏꯟꯁꯇꯤꯇ꯭ꯌꯨꯠ, CSOIꯗ ꯄꯥꯡꯊꯣꯛꯈꯤꯕ 12ꯁꯨꯕ ꯅꯦꯁꯅꯦꯜ ꯑꯦꯕꯤꯂꯤꯝꯄꯤꯛꯁ ꯀꯣꯝꯄꯤꯇꯤꯁꯟꯗ ꯒꯣꯜ ꯑꯃꯗꯤ ꯁꯤꯜꯚꯔ ꯃꯦꯗꯜ ꯂꯧꯔꯛꯈ꯭ꯔꯕ ꯁ꯭ꯄꯥꯁꯇꯤꯛ ꯁꯣꯁꯥꯏꯇꯤꯒꯤ ꯃꯦꯝꯕꯔ ꯌꯨꯝꯅꯥꯝ ꯔꯥꯅꯦꯁ ꯏꯂꯥꯏꯁ ꯑꯕꯨ ꯑꯃꯗꯤ ꯑꯕꯨꯖꯝ ꯀꯤꯔꯟ ꯀꯨꯃꯥꯔ ꯃꯩꯇꯩꯕꯨ ꯏꯝꯐꯥꯜ ꯏꯟꯇꯔꯅꯦꯁꯅꯦꯜ ꯑꯦꯌꯥꯔꯄꯣꯔꯠꯇ ꯃꯤꯌꯥꯝꯅ ꯇꯔꯥꯝꯅ ꯑꯣꯛꯈ꯭ꯔꯦ꯫ ꯊꯧꯕꯥꯜ ꯅꯤꯉꯣꯝꯕꯝꯒꯤ ꯃꯤꯅꯤ ꯁ꯭ꯇꯦꯗꯤꯌꯝꯗ ꯇꯤꯝ ꯑꯍꯨꯝꯅ ꯁꯔꯨꯛ ꯌꯥꯗꯨꯅ ꯆꯠꯊꯔꯤꯕ ꯁꯦꯀꯦꯟ ꯗꯤꯕꯤꯖꯟ ꯐꯨꯠꯕꯣꯜ ꯂꯤꯒ 2025-26ꯀꯤ ꯉꯔꯥꯡ ꯁꯥꯟꯅꯈꯤꯕ ꯃꯦꯆ ꯑꯃꯗ ꯁꯨꯁꯥꯜ ꯂꯥꯡꯉꯊꯦꯜꯅ SDAU ꯇꯦꯛꯆꯝꯕꯨ ꯃꯥꯏꯊꯤꯕ ꯄꯤꯈ꯭ꯔꯦ꯫ ꯉꯔꯥꯡ ꯊꯥꯡꯖ ꯅꯨꯃꯤꯠꯇ ꯀꯂꯝꯕꯣꯗ ꯁꯥꯟꯅꯈꯤꯕ ꯁꯦꯃꯤ ꯐꯥꯏꯅꯦꯜꯗ ꯏꯟꯗꯤꯌꯥꯅ ꯑꯣꯁꯇ꯭ꯔꯦꯂꯤꯌꯥꯕꯨ ꯏꯀꯣꯝ ꯀꯣꯝꯅ ꯋꯤꯀꯦꯠ 9ꯗ ꯃꯥꯏꯊꯤꯕ ꯄꯤꯗꯨꯅ T20 Women's World Cup Cricket for Blindꯗ ꯑꯍꯥꯟꯕ ꯑꯣꯏꯅ ꯐꯥꯏꯅꯦꯜ ꯌꯧꯁꯤꯟꯕ ꯉꯝꯈ꯭ꯔꯦ꯫ ꯃꯥꯏ ꯄꯥꯛꯅꯕꯒꯤ ꯇꯥꯔꯒꯦꯠ ꯔꯟ 110 ꯇꯥꯜꯂꯗꯨꯅ ꯏꯟꯗꯤꯌꯥꯅ ꯑꯣꯚꯔ 11 ꯕꯣꯜ 5ꯗ ꯋꯤꯀꯦꯠ 1 ꯇꯨꯔꯒ ꯔꯟ 112 ꯂꯧꯈꯤ꯫ ꯃꯅꯤꯄꯨꯔ ꯁꯉꯥꯏ ꯐꯦꯁꯇꯤꯚꯦꯜ 2025ꯒꯤ ꯁꯔꯨꯛ ꯑꯃ ꯑꯣꯏꯅ ꯀꯪꯂꯥꯗ ꯂꯩꯕ ꯃꯅꯨꯡ ꯀꯥꯡꯖꯩꯕꯨꯡꯗ ꯆꯠꯊꯔꯤꯕ ꯁꯒꯣꯜ ꯀꯥꯡꯖꯩ ꯆꯦꯝꯄꯤꯌꯟꯁꯤꯞ 2025ꯗ ꯑꯔꯕꯤꯟ polo club, Assam rifle polo club ꯑꯃꯁꯨꯡ ꯑꯦꯛꯁ ꯄꯣꯂꯣ ꯀ꯭ꯂꯕ ꯃꯥꯏ ꯄꯥꯛꯈ꯭ꯔꯦ꯫ ꯏꯟꯗꯤꯌꯥꯒꯤ ꯇꯣꯝꯊꯤꯟ ꯉꯥꯜꯂꯤꯕ ꯁꯠꯂꯔ ꯂꯛꯁ꯭ꯌ ꯁꯦꯟꯅ ꯊꯥꯡꯖ ꯅꯨꯃꯤꯠꯇ ꯆꯥꯏꯅꯤꯁ ꯇꯥꯏꯄꯩꯒꯤ ꯋꯥꯔꯜ ꯅꯝꯕꯔ 6 ꯆꯧ ꯇꯤꯌꯟ ꯆꯦꯟꯕꯨ ꯒꯦꯝ 3 ꯆꯪꯅ ꯑꯀꯟꯕ ꯂꯝꯕꯥ ꯇꯧꯅꯈ꯭ꯔꯕ ꯃꯇꯨꯡꯗ ꯃꯥꯏ ꯄꯥꯛꯇꯨꯅ Australian Open Super 500 badminton tournamentꯀꯤ ꯅꯨꯄꯥꯒꯤ ꯁꯤꯡꯒꯜꯁ ꯐꯥꯏꯅꯦꯜ ꯌꯧꯁꯤꯟꯈ꯭ꯔꯦ꯫ ꯒꯣꯜꯗꯟ ꯄꯤꯂꯔ ꯀ꯭ꯂꯕ, GPC ꯎꯆꯤꯋꯥ, ꯏꯝꯐꯥꯜ ꯋꯦꯁꯅ ꯁꯤꯟꯗꯨꯅ ꯆꯠꯊꯔꯤꯕ ꯑꯅꯤꯁꯨꯕ ꯁ꯭ꯇꯦꯠ ꯂꯦꯚꯦꯜ ꯑꯦꯗꯚꯣꯀꯦꯠ ꯁꯒꯣꯜꯁꯦꯝ ꯖꯤꯇꯦꯟ ꯃꯩꯇꯩ Memorial Village Open 5-a-side Men's Day and Night Football Tournament 2025ꯒꯤ ꯉꯔꯥꯡ ꯁꯥꯟꯅꯈꯤꯕ ꯑꯍꯥꯟꯕ ꯁꯦꯃꯤ ꯐꯥꯏꯅꯦꯜꯗ ꯁꯟꯖꯦꯟꯕꯝ FCꯅ ꯏꯃꯣꯏꯅꯨ FCꯕꯨ ꯄꯦꯅꯥꯜꯇꯤ ꯁꯨꯠꯑꯥꯎꯠꯇ 3-1ꯗ ꯃꯥꯏꯊꯤꯕ ꯄꯤꯗꯨꯅ ꯐꯥꯏꯅꯦꯜ ꯆꯪꯂꯦ꯫ ꯊꯥꯡꯖ ꯅꯨꯃꯤꯠꯇꯒꯤ ꯁꯥꯟꯅꯕ ꯍꯧꯔꯤꯕ ꯑꯅꯤꯁꯨꯕ ꯑꯃꯁꯨꯡ ꯑꯔꯣꯏꯕ ꯇꯦꯁꯀꯤ ꯑꯍꯧꯕ ꯅꯨꯃꯤꯠꯇ ꯁꯥꯎꯠ ꯑꯐ꯭ꯔꯤꯀꯥꯅ ꯃꯈꯣꯏꯒꯤ ꯑꯍꯥꯟꯕ ꯏꯅꯤꯡꯁ ꯋꯤꯀꯦꯠ 6 ꯇꯨꯔꯒ ꯔꯟ 247 ꯂꯧꯈꯤ꯫ ꯏꯔꯤꯜꯕꯨꯡ ꯍꯥꯏ ꯁ꯭ꯀꯨꯜꯒꯤ ꯒ꯭ꯔꯥꯎꯟꯗ ꯆꯠꯊꯔꯤꯕ Battle of the Office Cup Tennis Ball Cricket Tournament 2025ꯒꯤ ꯉꯔꯥꯡ ꯁꯥꯟꯅꯈꯤꯕ ꯃꯦꯆꯁꯤꯡꯗ MTGS, CAFNPD ꯑꯃꯁꯨꯡ ꯍꯥꯏ ꯀꯣꯔꯠ ꯑꯣꯐ ꯃꯅꯤꯄꯨꯔ ꯃꯥꯏ ꯄꯥꯛꯈ꯭ꯔꯦ꯫ ꯃꯊꯪ ꯆꯍꯤ 2026ꯀꯤ ꯖꯅꯋꯥꯔꯤ 5ꯗꯒꯤ 11 ꯐꯥꯎꯕ ꯑꯁꯥꯝ ꯔꯣꯌꯦꯜ ꯒ꯭ꯂꯣꯕꯦꯜ ꯌꯨꯅꯤꯚꯔꯁꯤꯇꯤ ꯒꯧꯍꯥꯇꯤꯗ ꯄꯥꯡꯊꯣꯛꯀꯗꯕ North East Zone Inter University Football ꯅꯨꯄꯥ ꯇꯣꯔꯅꯥꯃꯦꯟ 2025-26ꯇ ꯁꯔꯨꯛ ꯌꯥꯒꯗꯕ ꯃꯅꯤꯄꯨꯔ ꯌꯨꯅꯤꯚꯔꯁꯤꯇꯤꯒꯤ ꯅꯨꯄꯥ ꯐꯨꯠꯕꯣꯜ ꯇꯤꯝ ꯁꯦꯝꯅꯅꯕꯒꯤ ꯁꯦꯂꯦꯛꯁꯟ ꯇ꯭ꯔꯥꯌꯦꯜꯒꯤꯗꯃꯛ ꯁꯥꯟꯅꯔꯣꯏ 107 ꯄ꯭ꯔꯣꯚꯤꯖꯅꯦꯜ ꯑꯣꯏꯅ ꯈꯟꯒꯠꯈ꯭ꯔꯦ ꯍꯥꯏꯔꯤ꯫ ꯃꯍꯥꯔꯥꯁꯇ꯭ꯔꯒꯤ ꯄꯨꯅꯦꯗ ꯊꯥ ꯑꯁꯤꯒꯤ 26ꯇꯒꯤ ꯍꯧꯒꯗꯕ ꯁꯌꯦꯗ ꯃꯨꯁꯇꯥꯛ ꯑꯂꯤ ꯇ꯭ꯔꯣꯐꯤ 2025-26ꯇ ꯃꯅꯤꯄꯨꯔꯒꯤ ꯃꯍꯨꯠ ꯁꯤꯟꯗꯨꯅ ꯁꯔꯨꯛ ꯌꯥꯒꯗꯕ ꯀ꯭ꯔꯤꯀꯦꯇꯔ 15 ꯑꯃꯁꯨꯡ ꯁꯄꯣꯔꯠ ꯁ꯭ꯇꯥꯐ ꯃꯉꯥ ꯃꯅꯤꯄꯨꯔ ꯀ꯭ꯔꯤꯀꯦꯠ ꯑꯦꯁꯣꯁꯤꯌꯦꯁꯟꯅ ꯈꯟꯈ꯭ꯔꯦ꯫ ꯑꯦꯀꯥ ꯑꯦꯔꯦꯅꯥꯗ ꯉꯔꯥꯡ ꯁꯥꯟꯅꯈꯤꯕ AFC U17 ꯃꯦꯟꯁ ꯑꯦꯁꯤꯌꯥ ꯀꯞ 2026 ꯁꯥꯎꯗꯤ ꯑꯔꯥꯕꯤꯌꯥ ꯀ꯭ꯋꯥꯂꯤꯐꯥꯌꯔꯁꯀꯤ ꯃꯦꯆꯇ ꯌꯨꯝꯕꯨ ꯏꯟꯗꯤꯌꯥꯅ ꯄꯦꯂꯦꯁꯇꯥꯏꯟꯒ ꯄꯥꯟꯁꯤꯜ 1-1ꯗ ꯗ꯭ꯔꯣ ꯆꯠꯈ꯭ꯔꯦ꯫ ꯃꯦꯆꯀꯤ 44ꯁꯨꯕ ꯃꯤꯅꯠꯇ ꯏꯟꯗꯤꯌꯥꯒꯤ ꯁꯨꯚꯝ ꯄꯨꯅꯤꯌꯥꯅ ꯍꯦꯗ ꯇꯧꯁꯤꯟꯗꯨꯅ ꯒꯣꯜ ꯆꯟꯗꯨꯅ ꯃꯥꯡꯖꯤꯜ ꯊꯥꯈꯤ꯫ ꯑꯗꯨꯕꯨ ꯃꯦꯆꯀꯤ 74ꯁꯨꯕ ꯃꯤꯅꯠꯇ ꯄꯦꯂꯦꯁꯇꯥꯏꯟꯒꯤ ꯁꯕꯁꯇꯤꯇ꯭ꯌꯨꯠ ꯑꯃꯤꯔ ꯖꯣꯝꯍꯥꯅ ꯒꯣꯜ ꯑꯃꯃꯨꯛ ꯆꯟꯗꯨꯅ ꯄꯥꯟꯁꯤꯜ 1-1ꯗ ꯗ꯭ꯔꯣ ꯆꯠꯈꯤ꯫ ꯄꯟꯖꯥꯕꯀꯤ ꯖꯂꯥꯟꯙꯔꯗ ꯂꯩꯕ ꯄꯥꯐ ꯏꯟꯗꯣꯔ ꯁ꯭ꯇꯦꯗꯤꯌꯝꯗ ꯆꯠꯊꯔꯤꯕ ꯅꯤꯄꯥꯟꯁꯨꯕ ꯅꯦꯁꯅꯦꯜ ꯀꯦꯗꯦꯠ ꯀ꯭ꯌꯨꯔꯣꯒꯤ ꯑꯃꯁꯨꯡ ꯄꯨꯝꯁꯦ ꯇꯥꯏꯀꯨꯟꯗꯣ ꯆꯦꯝꯄꯤꯌꯟꯁꯤꯞ 2025ꯗ ꯃꯅꯤꯄꯨꯔꯅ ꯒꯣꯜ ꯑꯃ ꯌꯥꯎꯅ ꯃꯦꯗꯜ ꯇꯔꯦꯠ ꯐꯪꯕ ꯉꯝꯂꯦ꯫ 79ꯁꯨꯕ National Football Championship for Santosh Trophy 2025-26ꯇ ꯁꯔꯨꯛ ꯌꯥꯒꯗꯕ ꯃꯅꯤꯄꯨꯔ ꯇꯤꯝ ꯁꯦꯝꯅꯅꯕꯒꯤ ꯀꯣꯆꯤꯡ ꯀꯝ ꯇ꯭ꯔꯥꯌꯦꯜꯗ ꯁꯔꯨꯛ ꯌꯥꯅꯅꯕ ꯅꯦꯔꯣꯀꯥ ꯐꯨꯠꯕꯣꯜ ꯀ꯭ꯂꯕꯀꯤ ꯁꯥꯟꯅꯔꯣꯏ 15 ꯊꯥꯔꯛꯅꯅꯕ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅ ꯈꯪꯍꯟꯈ꯭ꯔꯦ꯫ ꯃꯥꯂꯦꯝꯒꯤ ꯃꯐꯝ ꯑꯇꯩꯗ ꯐꯪꯗꯕ ꯁ꯭ꯇꯦꯠ ꯑꯁꯤꯗ ꯐꯪꯂꯤꯕ ꯁꯒꯣꯜ ꯄꯣꯅꯤꯕꯨ ꯀꯟꯅꯅꯕ ꯍꯣꯠꯅꯗꯨꯅ ꯑꯃꯗꯤ ꯁꯒꯣꯜ ꯀꯥꯡꯖꯩꯒꯤ ꯍꯧꯔꯛꯐꯝꯅꯤ ꯍꯥꯏꯅ ꯁꯛꯇꯥꯛꯇꯨꯅ ꯃꯅꯤꯄꯨꯔ ꯄꯣꯂꯣ ꯏꯟꯇꯔꯅꯦꯁꯅꯦꯜ ꯆꯍꯤ ꯂꯤꯁꯥꯡꯁꯤꯠꯅ ꯄꯥꯡꯊꯣꯛꯇꯨꯅ ꯂꯥꯛꯂꯕꯁꯨ ꯃꯅꯤꯄꯨꯔꯗ ꯁꯒꯣꯜꯒꯤ ꯆꯥꯛꯊꯥꯐꯝ ꯂꯩꯁꯤꯜꯂꯛꯇꯕ ꯑꯁꯤꯅ ꯑꯆꯧꯕ ꯄ꯭ꯔꯣꯕ꯭ꯂꯦꯝ ꯑꯣꯏꯕꯅ ꯂꯝꯗꯝ ꯑꯁꯤꯒꯤ ꯋꯦꯠꯂꯦꯟꯁꯤꯡ ꯃꯥꯡꯍꯟꯗꯅ ꯊꯝꯂꯕꯗꯤ ꯁꯒꯣꯜꯁꯤꯡ ꯑꯁꯤ ꯀꯟꯕ ꯉꯝꯒꯅꯤ ꯍꯥꯏꯅ ꯃꯅꯤꯄꯨꯔ ꯏꯟꯗꯤꯌꯥ Bꯒꯤ ꯇꯤꯝ ꯀꯦꯞꯇꯦꯟ T ꯄ꯭ꯔꯗꯤꯞꯅ ꯐꯣꯡꯗꯣꯛꯈ꯭ꯔꯦ꯫ DSA ꯀꯛꯆꯤꯡꯒꯤ ꯄ꯭ꯂꯦꯒ꯭ꯔꯥꯎꯟꯗ ꯆꯠꯊꯔꯤꯕ ꯁꯦꯀꯦꯟ ꯗꯤꯕꯤꯖꯟ ꯐꯨꯠꯕꯣꯜ ꯂꯤꯒ 2025ꯒꯤ ꯉꯔꯥꯡ ꯁꯥꯟꯅꯈꯤꯕ ꯃꯦꯆꯁꯤꯡꯗ SFC ꯁꯨꯔꯥ ꯑꯃꯁꯨꯡ SSC ꯂꯥꯡꯃꯩꯗꯣꯡ ꯃꯥꯏ ꯄꯥꯛꯂꯦ꯫ ꯑꯃꯗꯤ ꯑꯥꯏꯐꯤꯠ ꯏꯝꯐꯥꯜꯅ ꯁꯤꯟꯗꯨꯅ ꯂꯪꯊꯕꯥꯜ ꯄꯕ꯭ꯂꯤꯛ ꯒ꯭ꯔꯥꯎꯟꯗ ꯃꯃꯥꯡ ꯊꯥꯒꯤ 5ꯗꯒꯤ ꯍꯧꯗꯨꯅ ꯆꯠꯊꯔꯛꯂꯤꯕ ꯕꯦꯡꯀꯔꯁ ꯀꯞ ꯀ꯭ꯔꯤꯀꯦꯠ ꯇꯣꯔꯅꯥꯃꯦꯟꯠ 2025 ꯉꯔꯥꯡ ꯂꯣꯏꯁꯤꯟꯈꯤꯕꯒ ꯂꯣꯏꯅꯅ ꯂꯣꯏꯁꯤꯟꯕ ꯅꯨꯃꯤꯠꯇ ꯁꯥꯟꯅꯈꯤꯕ ꯐꯥꯏꯅꯦꯜ ꯃꯦꯆꯇ ꯄꯟꯖꯥꯕ ꯅꯦꯁꯅꯦꯜ ꯕꯦꯡꯛ, PNB ꯃꯥꯏ ꯄꯥꯛꯇꯨꯅ ꯇꯤꯝ ꯆꯦꯝꯄꯤꯌꯟ ꯑꯣꯏꯕ ꯉꯝꯂꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯃꯩꯇꯩ IDPꯁꯤꯡ ꯆꯨꯔꯥꯆꯥꯟꯄꯨꯔ ꯇꯝꯅ ꯊꯣꯝꯖꯤꯟꯅꯅꯕ ꯍꯣꯠꯅꯕꯗ ꯐꯧꯒꯥꯛꯆꯥꯎ ꯏꯈꯥꯏꯗ ꯁꯦꯀ꯭ꯌꯨꯔꯤꯇꯤ ꯐꯣꯔꯁꯅ ꯊꯠꯇꯨꯅ ꯆꯠꯍꯟꯈꯤꯗ꯭ꯔꯦ꯫ ꯆꯨꯔꯥꯆꯥꯟꯄꯨꯔ ꯇꯝꯅ ꯅꯝꯐꯨꯗ ꯆꯪꯁꯤꯟꯅꯅꯕ ꯍꯣꯠꯅꯔꯛꯄꯒꯤ ꯊꯧꯑꯣꯡ ꯇꯔꯥꯏꯅ ꯂꯧꯗꯦ ꯍꯥꯏꯅ ꯀꯨꯀꯤ ꯖꯣ ꯀꯥꯎꯟꯁꯤꯜꯅ ꯐꯣꯡꯗꯣꯔꯛꯂꯤ꯫ ꯇ꯭ꯔꯤꯄꯨꯔꯥꯒꯤ ꯆꯤꯐ ꯃꯤꯅꯤꯁꯇꯔꯅ ꯏꯄꯨꯊꯧ ꯄꯨꯊꯤꯕ ꯂꯥꯏꯁꯪ ꯁꯪꯒꯥꯈ꯭ꯔꯦ꯫ ꯇ꯭ꯔꯤꯄꯨꯔꯥꯗ ꯈꯨꯟꯗꯥꯔꯤꯕ ꯃꯩꯇꯩꯁꯤꯡ ꯏꯁꯥꯒꯤ ꯅꯥꯠ ꯆꯠꯅꯕꯤ ꯉꯥꯛꯅ ꯇ꯭ꯔꯤꯄꯨꯔꯥꯒꯤꯗꯃꯛ ꯍꯤꯡꯒꯗꯕꯅꯤ ꯍꯥꯏꯅ ꯅꯤꯡꯊꯧ ꯂꯩꯁꯦꯝꯕ ꯁꯅꯥꯖꯥꯎꯕ MPꯅ ꯐꯣꯡꯗꯣꯛꯈ꯭ꯔꯦ꯫ ꯕꯣꯁꯦꯝꯅ ꯂꯧꯕ ꯀ꯭ꯂꯥꯁ 10 ꯊꯥꯒꯗꯕ ꯃꯍꯩꯔꯣꯏꯁꯤꯡꯒꯤ ꯄ꯭ꯔꯤ ꯕꯣꯔꯗ ꯑꯦꯛꯖꯥꯝ ꯗꯤꯁꯦꯝꯕꯔ 1ꯗꯒꯤ 13 ꯐꯥꯎꯕ ꯄꯥꯡꯊꯣꯛꯂꯒꯅꯤ꯫ ITPI North East Zonal Conference ꯄꯥꯡꯊꯣꯛꯈ꯭ꯔꯦ꯫ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯍꯦꯟꯅ ꯀꯟꯁꯤꯟꯅꯕ ꯀꯨꯀꯤ MLA 10 ꯐꯝ ꯊꯥꯗꯣꯛꯀꯗꯕꯅꯤ ꯍꯥꯏꯅ KHRCꯅ ꯐꯣꯡꯗꯣꯛꯈ꯭ꯔꯦ꯫ ꯃꯌꯥꯏ ꯂꯝꯕꯤꯒꯤ ꯃꯇꯝ ꯀꯛꯇꯕ ꯕꯟ ꯍꯧꯈ꯭ꯔꯦ ꯑꯃꯗꯤ ꯁ꯭ꯇꯦꯠ ꯑꯁꯤꯒꯤ ꯂꯧꯃꯤꯁꯤꯡꯗ ꯆꯥꯛꯍꯥꯎ ꯑꯉꯧꯕ ꯊꯥꯍꯟꯅꯕ ꯊꯧꯔꯥꯡ ꯇꯧꯔꯦ ꯍꯥꯏꯅ ꯄꯤꯇꯔ ꯁꯂꯥꯝꯅ ꯐꯣꯡꯗꯣꯔꯛꯂꯦ꯫ ꯄꯤꯖꯔꯤꯕ ꯄꯥꯎꯁꯤꯡ ꯑꯁꯤꯒ ꯂꯣꯏꯅꯅ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ ꯃꯤꯌꯥꯝꯗ ꯄꯤꯖꯕ ꯃꯇꯥꯡ ꯑꯁꯤꯗ ꯂꯣꯏꯁꯤꯟꯖꯔꯤ꯫ ꯃꯈꯥ ꯇꯥꯔꯛꯄꯗ ꯃꯇꯝ ꯃꯇꯝꯒꯤ ꯋꯥꯐꯝ ꯑꯃꯗꯤ ꯔꯥꯁꯤꯐꯜꯒꯤ ꯊꯧꯔꯝ ꯑꯃꯨꯛ ꯄꯨꯟꯅ ꯇꯥꯃꯤꯟꯅꯁꯤ꯫ ꯑꯍꯥꯟꯕꯗ ꯃꯇꯝ ꯃꯇꯝꯒꯤ ꯋꯥꯐꯝ ꯊꯝꯖꯔꯤ꯫ ꯉꯁꯤꯒꯤ ꯃꯇꯝ ꯃꯇꯝꯒꯤ ꯋꯥꯐꯝꯗ ꯂꯧꯈꯠꯆꯔꯤ꯫ ꯌꯦꯜꯍꯧꯃꯤꯁꯤꯡꯗ ꯂꯩꯔꯛꯈꯤꯕ ꯁꯤꯟꯐꯝꯁꯤꯡ ꯑꯀꯥꯎ ꯄꯔꯩ ꯆꯜꯂꯛꯈꯤꯕ ꯍꯥꯏꯕꯁꯤꯒꯤ ꯃꯇꯥꯡꯗ ꯄꯨꯟꯅ ꯇꯥꯃꯤꯟꯅꯁꯤ꯫ ꯑꯔꯤꯕ ꯃꯇꯝꯗ ꯃꯅꯤꯄꯨꯔꯗ ꯈꯨꯟꯗꯥ ꯂꯩꯇꯥꯔꯝꯕ ꯃꯤꯑꯣꯏꯁꯤꯡꯒꯤ ꯃꯔꯨꯑꯣꯏꯕ ꯁꯤꯟꯐꯝ ꯂꯧꯎ ꯁꯤꯡꯎꯕꯅꯤ꯫ ꯈꯨꯠꯁꯥ ꯍꯩꯕꯒꯤ ꯄꯣꯠꯊꯣꯛ, ꯐꯤꯁꯥ ꯂꯣꯟꯁꯥ, ꯍꯛꯄ ꯈꯣꯠꯄ, ꯁꯛꯇꯝ, ꯃꯨꯔꯇꯤ ꯁꯥꯕꯒꯤ ꯊꯕꯛ ꯑꯃꯗꯤ ꯁꯥ ꯉꯥ ꯌꯣꯛꯄ ꯑꯁꯤꯁꯨ ꯂꯝꯗꯝ ꯑꯁꯤꯒꯤ ꯃꯤꯑꯣꯏꯁꯤꯡꯒꯤ ꯁꯤꯟꯐꯝ ꯑꯣꯏꯔꯛꯏ꯫ ꯁꯤꯟꯐꯝꯁꯤꯡ ꯑꯁꯤ ꯍꯧꯖꯤꯛꯃꯛꯁꯨ ꯑꯗꯨꯃꯛ ꯆꯠꯊꯅꯔꯤ꯫ ꯂꯝꯗꯝ ꯑꯁꯤꯗ ꯐꯧ ꯃꯈꯜ ꯀꯌꯥꯃꯨꯛ ꯊꯥꯅꯔꯝꯃꯤ꯫ ꯃꯅꯤꯄꯨꯔꯗ ꯑꯍꯥꯟꯕ ꯑꯣꯏꯅ ꯐꯧ ꯍꯨꯟꯗꯨꯅ ꯐꯧ ꯄꯥꯟꯅꯔꯝꯃꯤ꯫ ꯂꯧꯍꯣꯟ ꯐꯣꯏꯗꯨꯅ ꯑꯃꯨꯛ ꯂꯤꯡꯊꯣꯛꯄꯒꯤ ꯆꯠꯅꯕꯤ ꯑꯁꯤ ꯅꯤꯡꯊꯧ ꯖꯣꯏ ꯁꯤꯡꯒꯤ ꯍꯥꯛꯇꯛꯇꯒꯤ ꯍꯧꯗꯣꯛꯈꯤ꯫ ꯃꯇꯝ ꯑꯁꯤꯗ ꯃꯤꯌꯥꯝꯅ ꯎꯅꯔꯝꯂꯤꯕ ꯂꯧ ꯏꯪꯈꯣꯜꯒꯤ ꯃꯈꯜ ꯀꯌꯥꯃꯔꯨꯝ ꯊꯣꯛꯅ ꯈꯥꯏꯗꯣꯛꯂꯝꯃꯤ꯫ ꯃꯈꯜꯁꯤꯡ ꯑꯗꯨ ꯈꯔꯗꯪ ꯄꯜꯂꯕꯗ, ꯅꯤꯡꯊꯧꯒꯤ ꯂꯧ ꯍꯥꯏꯕꯗꯤ ꯅꯤꯡꯊꯧꯒꯤ ꯂꯧ ꯎꯕꯤꯔꯒ ꯐꯧ ꯇꯝꯕ, ꯂꯥꯏꯔꯧ, ꯂꯥꯏꯒꯤ ꯃꯤꯡꯗ ꯂꯩꯕ ꯂꯧ ꯎꯕ, ꯂꯨꯒꯨꯟ ꯂꯧ, ꯅꯤꯡꯊꯧꯅ ꯂꯨꯀꯨꯟ ꯊꯥꯡꯕꯗ ꯗꯤꯈ꯭ꯌꯥ ꯄꯥꯔꯤꯕ ꯕ꯭ꯔꯥꯍꯃꯟ ꯕꯩꯁꯅꯣꯞꯇꯨꯗ ꯎꯍꯟꯕ ꯂꯧ ꯑꯁꯤꯅꯆꯤꯡꯕꯅꯤ꯫ ꯂꯝꯗꯝ ꯑꯁꯤꯒꯤ ꯃꯤꯑꯣꯏꯁꯤꯡꯅ ꯑꯔꯤꯕ ꯃꯇꯝꯗ ꯁꯟ, ꯏꯔꯣꯏ, ꯁꯒꯣꯜ, ꯉꯥꯅꯨ, ꯌꯦꯟ, ꯈꯨꯅꯨ, ꯍꯨꯏꯅꯆꯤꯡꯕ ꯌꯨꯝꯁꯥꯁꯤꯡꯁꯨ ꯌꯣꯛꯅꯔꯝꯃꯤ꯫ ꯑꯍꯥꯟꯕꯗ ꯃꯁꯤꯡ ꯂꯣꯏꯅ ꯀꯥꯡꯂꯨꯞꯁꯤꯡꯒꯤ ꯃꯔꯨꯑꯣꯏꯕ ꯁꯤꯟꯐꯝ ꯑꯣꯏꯔꯝꯃꯤ꯫ ꯃꯁꯤꯗꯁꯨ ꯅꯠꯇꯅ ꯐꯤꯁꯥ ꯂꯣꯟꯁꯥꯒꯤ ꯂꯝꯗ ꯃꯤꯇꯩ ꯆꯅꯨꯔꯥꯁꯤꯡꯒꯤ ꯄꯤꯊꯣꯔꯛꯄ ꯇꯣꯞ ꯇꯣꯞꯄ ꯃꯇꯤꯛ ꯃꯌꯥꯏ ꯂꯩ꯫ ꯃꯩꯇꯩꯁꯤꯡꯅ ꯃꯁꯥꯅ ꯂꯪꯁꯤꯡꯗꯒꯤ ꯂꯪ ꯁꯨꯡꯗꯨꯅ ꯃꯆꯨ ꯁꯪꯕ ꯐꯤ ꯁꯥꯕꯒꯤ ꯊꯕꯛ ꯇꯧꯔꯝꯃꯤ꯫ ꯐꯤꯁꯤꯡ ꯑꯁꯤ ꯅꯨꯄꯥꯒꯤ ꯑꯃꯗꯤ ꯅꯨꯄꯤꯒꯤ ꯍꯥꯏꯅ ꯇꯣꯉꯥꯟ ꯇꯣꯉꯥꯟꯕ ꯃꯈꯜ ꯈꯥꯏ꯫ ꯃꯇꯝ ꯑꯗꯨꯗ ꯃꯩꯇꯩ ꯈꯨꯟꯅꯥꯏꯗ ꯐꯤ ꯁꯥꯕꯒꯤ ꯁꯤꯟꯐꯝꯒꯤ ꯃꯇꯥꯡꯗ ꯁꯤꯟꯅꯥꯏꯐꯝ ꯀꯥꯕꯒꯤ ꯆꯠꯅꯕꯤ ꯑꯃ ꯂꯩꯔꯝꯃꯤ꯫ ꯅꯤꯉꯣꯜ ꯑꯣꯏꯕꯤꯁꯤꯡꯕꯨ ꯅꯨꯡꯇꯤꯒꯤ ꯃꯕꯣꯛ ꯃꯕꯦꯟꯁꯤꯡꯅ ꯁꯤꯡꯂꯨꯞ ꯌꯥꯇꯤꯟꯐꯝ, ꯃꯤꯌꯥꯝ ꯇꯤꯟꯐꯝꯁꯤꯡꯗ ꯄꯨꯗꯨꯅ ꯐꯤꯁꯥ ꯂꯣꯟꯁꯥꯒꯤ ꯊꯕꯛ ꯇꯝꯕꯤꯕꯒꯤ ꯊꯕꯛ ꯆꯠꯊꯔꯝꯃꯤ꯫ ꯐꯤ ꯁꯥꯕꯒꯤ ꯃꯈꯜꯁꯤꯡꯗꯤ ꯍꯩꯀꯣꯏ ꯃꯈꯜꯒꯤ ꯐꯤꯁꯥ, ꯂꯥꯏꯌꯦꯛ ꯃꯑꯣꯡꯗ ꯃꯌꯦꯛ ꯊꯣꯛꯄ ꯐꯤꯁꯥ, ꯐꯤꯕꯣꯡ ꯃꯑꯣꯡꯒꯤ ꯐꯤꯁꯥ, ꯋꯥꯔꯨ ꯃꯤꯠ ꯃꯑꯣꯡꯅꯆꯤꯡꯕ ꯐꯤꯁꯥ ꯂꯣꯟꯁꯥꯒꯤ ꯃꯑꯣꯡꯁꯤꯡ ꯑꯁꯤ ꯍꯩꯔꯕ ꯅꯨꯄꯤꯁꯤꯡꯕꯨ ꯁꯤꯟꯍꯩꯕꯤ ꯍꯥꯏꯅ ꯀꯧꯅꯩ, ꯁꯤꯡꯊꯥꯅꯩ꯫ ꯐꯤ ꯂꯣꯟꯕ, ꯐꯅꯦꯛ ꯃꯄꯥꯟꯗ ꯈꯣꯏ ꯂꯣꯟꯕ, ꯍꯤꯖꯝ ꯐꯅꯦꯛ ꯀ꯭ꯋꯥꯛꯂꯩ ꯂꯣꯟꯕꯅꯆꯤꯡꯕꯗ ꯃꯔꯨꯑꯣꯏꯕ ꯃꯁꯤꯟ ꯑꯣꯏꯅꯩ꯫ ꯐꯤ ꯃꯆꯨ ꯁꯪꯕꯒꯤ ꯊꯕꯛꯇꯁꯨ ꯂꯩꯕꯥꯛ ꯑꯁꯤꯅ ꯉꯜꯂꯤꯉꯩꯗ ꯑꯇꯣꯞꯄ ꯂꯝꯒꯤ ꯃꯄꯥꯟ ꯇꯥꯡꯂꯝꯗꯦ꯫ ꯃꯨꯒꯥ ꯐꯤ ꯁꯥꯕꯒꯤ ꯁꯤꯟꯐꯝꯗ ꯈꯨꯔꯈꯨꯜ, ꯁꯨꯆꯥ, ꯀꯥꯃꯦꯡ, ꯁꯒꯣꯜꯃꯥꯡ, ꯁꯦꯛꯃꯥꯏꯅꯆꯤꯡꯕ ꯃꯐꯝꯁꯤꯡꯗ ꯃꯔꯨꯑꯣꯏꯕ ꯁꯤꯟꯐꯝ ꯑꯣꯏꯅ ꯊꯋꯥꯏ ꯌꯥꯎꯅꯩ꯫ ꯑꯋꯣꯠ, ꯇꯃꯥꯡ, ꯌꯦꯟꯗꯥꯏ, ꯄꯥꯡꯌꯣꯡ ꯃꯁꯥ, ꯇꯔꯦꯡ ꯑꯁꯤꯅꯆꯤꯡꯕꯁꯤ ꯐꯤꯁꯥ ꯂꯣꯟꯁꯥꯗ ꯁꯤꯖꯤꯟꯅꯔꯝꯕ ꯈꯨꯠꯂꯥꯏꯁꯤꯡꯅꯤ꯫ ꯁꯎꯟꯒꯤ ꯄꯣꯠꯊꯣꯛ ꯄꯨꯊꯣꯛꯄꯗꯁꯨ ꯂꯝꯗꯝ ꯑꯁꯤ ꯊꯣꯏꯗꯣꯛꯅ ꯃꯃꯤꯡ ꯆꯠꯂꯝꯃꯤ꯫ ꯋꯥꯐꯝ ꯑꯁꯤ ꯆꯩꯊꯥꯔꯣꯜ ꯀꯨꯝꯕꯥꯕꯗ ꯏꯗꯨꯅ ꯂꯩꯔꯤ꯫ ꯈꯨꯌꯣꯏ ꯇꯣꯝꯄꯣꯛꯀꯤ ꯃꯇꯝꯗ ꯃꯤꯇꯩ ꯄꯨꯡꯗ ꯁꯟꯒꯤ ꯃꯎꯟꯅ ꯁꯦꯠꯅ ꯆꯥꯅꯕꯒꯤ ꯄꯣꯠꯆꯩ, ꯈꯥꯎ, ꯏꯁꯤꯡ ꯍꯥꯞꯅꯕꯒꯤ ꯀꯣꯟ, ꯄꯥꯇ꯭ꯔ ꯑꯃꯗꯤ ꯈꯣꯡꯎꯞꯅꯆꯤꯡꯕ ꯁꯥꯔꯝꯕꯒꯤ ꯋꯥꯐꯝ ꯂꯩ꯫ ꯑꯗꯨꯉꯩ ꯉꯜꯂꯤꯉꯩꯒꯤ ꯃꯇꯝꯗ ꯀꯪꯂꯩꯄꯥꯛ ꯃꯅꯤꯄꯨꯔꯒꯤ ꯃꯤꯑꯣꯏ ꯀꯥꯡꯂꯨꯞ ꯈꯔꯅ ꯂꯩꯅꯨꯡꯗꯒꯤ ꯌꯣꯠ ꯆꯤꯡꯊꯣꯛꯄ ꯑꯃꯗꯤ ꯁꯨꯡꯗꯣꯛꯇꯨꯅ ꯄꯣꯠꯆꯩ ꯁꯥꯕꯒꯤ ꯁꯤꯟꯐꯝꯁꯨ ꯇꯧꯔꯝꯃꯤ꯫ ꯊꯥꯡꯖꯝꯅ ꯊꯥꯡ ꯁꯥꯕ, ꯀꯥꯡꯕꯝ, ꯇꯧꯔꯥꯡꯕꯝ ꯑꯃꯗꯤ ꯀꯩꯁꯥꯝꯅ ꯁꯅꯥ ꯁꯥꯕ ꯑꯃꯗꯤ ꯑꯍꯩꯕꯝꯁꯤꯡꯅ ꯄ꯭ꯔꯤꯊꯥꯏꯅ ꯄꯣꯠ ꯆꯩ ꯁꯥꯕꯒꯤ ꯁꯤꯟꯊꯥ ꯄꯥꯡꯅꯔꯝꯃꯤ꯫ ꯁꯦꯟꯖꯝꯅ ꯁꯦꯟꯌꯦꯛ ꯁꯥꯕ, ꯑꯌꯦꯛꯄꯝꯅ ꯂꯥꯏ ꯌꯦꯛꯄ, ꯑꯁꯨꯝꯅ ꯀꯥꯡꯂꯨꯞ ꯈꯥꯏꯗꯣꯛꯇꯨꯅ ꯃꯥꯒꯤ ꯃꯥꯒꯤ ꯁꯤꯟꯊꯥ ꯄꯥꯡꯅꯔꯝꯃꯤ꯫ ꯀꯛꯆꯤꯡꯗ ꯌꯣꯠ ꯁꯨꯡꯕꯒꯤ ꯃꯔꯨꯑꯣꯏꯕ ꯃꯐꯝ ꯑꯣꯏꯔꯝꯃꯤ꯫ ꯊꯨꯝ ꯁꯨꯡꯕꯒꯤ ꯊꯕꯛꯁꯨ ꯁꯤꯟꯐꯝ ꯑꯃ ꯑꯣꯏꯅ ꯄꯥꯡꯊꯣꯛꯅꯔꯝꯃꯤ꯫ ꯆꯤꯡ ꯑꯃꯁꯨꯡ ꯇꯝꯗ ꯄꯨꯟꯅ ꯌꯨꯝꯊꯣꯡ 80ꯔꯣꯝ ꯂꯩꯔꯝꯃꯤ꯫ ꯏꯁꯝ ꯁꯝꯅ ꯍꯥꯏꯔꯕꯗ, ꯑꯉꯟꯕ ꯃꯇꯝꯗ ꯃꯅꯤꯄꯨꯔꯗ ꯂꯩꯔꯛꯄ ꯌꯦꯜꯍꯧꯃꯤꯁꯤꯡ ꯄꯨꯝꯅꯃꯛ ꯃꯁꯥ ꯃꯁꯥꯒꯤ ꯁꯤꯟꯐꯝ ꯑꯃꯃꯝꯒ ꯂꯣꯏꯅꯅ ꯄꯨꯟꯁꯤ ꯂꯦꯟꯅꯔꯝꯃꯤ ꯑꯃꯗꯤ ꯃꯤꯄꯥꯜ ꯇꯥꯡꯗꯅ ꯍꯤꯡꯂꯝꯃꯤ꯫ ꯑꯗꯨꯕꯨ ꯍꯧꯖꯤꯛꯇꯤ ꯈꯝ ꯊꯦꯡꯅ ꯆꯥꯎꯈꯠꯂꯕ ꯃꯇꯝ ꯑꯁꯤꯗ ꯂꯝꯗꯝ ꯑꯁꯤꯒꯤ ꯃꯤꯑꯣꯏꯁꯤꯡꯒꯤ ꯃꯐꯝꯗ ꯁꯥꯒꯣꯟꯅꯔꯛꯈꯤꯕ ꯁꯨꯕ ꯅꯣꯝꯕ, ꯈꯨꯠ ꯁꯥ ꯍꯩꯕꯒꯤ ꯁꯤꯟꯐꯝ ꯑꯌꯥꯝꯕ ꯊꯥꯗꯣꯛꯅꯈꯤꯕꯗꯒꯤ ꯃꯤꯄꯥꯜ ꯇꯥꯡꯅ ꯍꯤꯡꯂꯤꯕꯁꯤ ꯂꯥꯏꯕꯛ ꯊꯤꯕꯅꯤ꯫ ꯂꯝꯗꯝ ꯑꯁꯤꯒꯤ ꯌꯦꯜꯍꯧꯃꯤꯁꯤꯡ, ꯃꯔꯨꯑꯣꯏꯅ ꯃꯩꯇꯩꯁꯤꯡꯒꯤ ꯃꯐꯝꯗ ꯂꯩꯔꯛꯈꯤꯕ ꯈꯨꯠ ꯁꯥ ꯍꯩꯕ ꯑꯃꯗꯤ ꯄꯣꯠꯊꯣꯛ ꯄꯨꯊꯣꯛꯄꯒꯤ ꯃꯥꯏꯑꯣꯟꯗꯒꯤ ꯅꯥꯊꯔꯛꯈꯤꯕꯗꯒꯤ ꯄꯨꯝꯅꯃꯛ ꯑꯀꯥꯎ ꯄꯔꯩ ꯆꯟꯈ꯭ꯔꯦ ꯍꯥꯏꯕ ꯋꯥꯐꯝ ꯊꯝꯖꯔꯤ꯫ ꯃꯈꯥ ꯇꯥꯔꯛꯄꯗ ꯔꯥꯁꯤꯐꯜ ꯑꯃꯨꯛ ꯄꯤꯖꯔꯤ꯫ ꯉꯁꯤ ꯌꯥꯏꯐꯔꯕ ꯄꯣꯏꯅꯨꯒꯤ 3ꯅꯤ ꯄꯥꯟꯕ 2025 ꯅꯣꯕꯦꯝꯕꯔꯒꯤ ꯇꯥꯔꯤꯛ 23 ꯅꯣꯡꯃꯥꯏꯖꯤꯡ ꯅꯨꯃꯤꯠ ꯑꯁꯤꯒꯤ ꯔꯥꯁꯤꯐꯣꯜ꯫ ꯔꯥꯁꯤꯐꯣꯜ ꯏꯕꯤꯔꯤꯕ ꯑꯣꯖꯥ ꯗꯣꯛꯇꯔ ꯋꯥꯡꯈꯦꯝ ꯖꯤꯕꯣꯜ ꯁꯤꯡ, ꯑꯦꯁꯤꯁꯇꯦꯟꯠ ꯄ꯭ꯔꯣꯐꯦꯁꯔ, ꯕꯥꯏꯑꯣꯁ꯭ꯇꯦꯠ, ꯖꯦꯝꯅꯤꯝꯁ ꯆꯤꯡꯃꯩꯔꯣꯡ, ꯏꯝꯐꯥꯜ꯫ ꯑꯍꯥꯟꯕꯗ ꯃꯦꯁ ꯔꯥꯁꯤ, ꯑꯅꯝ ꯇꯥꯟꯕ ꯌꯥꯗꯕ ꯏꯃꯨꯡ ꯃꯅꯨꯡ, ꯋꯥꯈꯜ ꯇꯥꯅꯕ ꯋꯥꯠꯄ, ꯈꯨꯠꯆꯥꯎ ꯊꯥꯕꯅ ꯅꯔꯜ ꯃꯌꯦꯡ ꯇꯥꯕ ꯅꯨꯃꯤꯠꯅꯤ꯫ ꯑꯈꯪ ꯑꯍꯩꯒꯤ ꯋꯥ ꯇꯥꯕ ꯐꯒꯅꯤ꯫ ꯄꯥꯈꯪ ꯂꯩꯁꯥꯕꯤꯁꯤꯡꯒꯤ ꯑꯣꯏꯅ ꯋꯥꯔꯧꯅꯕ ꯅꯨꯃꯤꯠꯅꯤ꯫ ꯕ꯭ꯔꯤꯁ, ꯑꯔꯪ ꯑꯔꯥꯛ ꯆꯦꯛꯁꯤꯟꯒꯗꯕ, ꯅꯆꯥ ꯅꯅꯥꯏꯅ ꯎꯁꯤꯠꯄ ꯋꯥꯠꯄ, ꯅꯤꯡꯕ ꯃꯄꯥ ꯆꯥꯗꯕ ꯅꯨꯃꯤꯠꯅꯤ꯫ ꯍꯦꯟꯅ ꯑꯁꯥ ꯆꯥꯎꯔꯨꯈꯤꯅꯨ, ꯃꯔꯨꯞꯁꯨ ꯇꯥꯡꯒꯅꯤ꯫ ꯄꯥꯈꯪ ꯂꯩꯁꯥꯕꯤꯁꯤꯡꯒꯤ ꯑꯣꯏꯅ ꯅꯁꯥꯒꯤꯇ ꯈꯜꯂꯕꯗꯤ ꯐꯔꯔꯣꯏ꯫ ꯃꯤꯊꯨꯟ ꯔꯥꯁꯤ, ꯅꯆꯥꯛ ꯅꯔꯜ ꯆꯥꯎꯈꯠꯀꯅꯤ, ꯋꯥꯈꯜꯁꯨ ꯊꯣꯛꯀꯅꯤ꯫ ꯑꯐꯕ ꯃꯔꯨꯞ ꯑꯃꯗꯤ ꯃꯤꯡꯆꯠ ꯐꯪꯖꯧ ꯍꯥꯏꯕ ꯅꯨꯃꯤꯠꯅꯤ꯫ ꯈꯨꯗꯣꯡꯆꯥꯕ ꯃꯥꯡꯍꯟꯗꯅꯕ ꯍꯣꯠꯅꯧ꯫ ꯄꯥꯈꯪ ꯂꯩꯁꯥꯕꯤꯁꯤꯡꯒꯤ ꯑꯣꯏꯅ ꯅꯨꯡꯁꯤꯕ ꯐꯪꯕꯒꯤ ꯅꯨꯡꯉꯥꯏꯖꯩ꯫ ꯀꯔꯀꯠ ꯔꯥꯁꯤ, ꯍꯛꯆꯥꯡ ꯅꯨꯡꯉꯥꯏꯔꯅꯤ, ꯃꯔꯨꯞ ꯃꯄꯥꯡꯒ ꯊꯕꯛ ꯄꯥꯡꯃꯤꯟꯅꯕ ꯀꯥꯟꯅꯒꯅꯤ꯫ ꯄꯪꯁꯤꯟꯅꯧ, ꯃꯔꯨꯞ ꯃꯄꯥꯡꯗꯤ ꯂꯣꯏꯅꯧ, ꯊꯕꯛ ꯄꯥꯡꯕ ꯍꯦꯟꯒꯅꯤ꯫ ꯁꯦꯟꯗꯣꯡ ꯇꯥꯟꯕ, ꯃꯤꯆꯪ ꯈꯣꯝꯕ ꯀꯥꯟꯅꯒꯅꯤ꯫ ꯄꯥꯈꯪ ꯂꯩꯁꯥꯕꯤꯁꯤꯡꯒꯤ ꯑꯣꯏꯅ ꯅꯤꯡꯖꯕ ꯊꯨꯡꯒꯅꯤ꯫ ꯁꯤꯡꯍ ꯔꯥꯁꯤ, ꯅꯤꯡꯉꯛꯄ ꯈꯨꯗꯤꯡ ꯄꯥꯡꯂꯕꯗꯤ ꯑꯐꯕ ꯐꯜ ꯂꯩꯔꯔꯣꯏ꯫ ꯄꯨꯛꯅꯤꯡ ꯐꯥꯊꯗ꯭ꯔꯕꯗꯤ ꯀꯔꯤꯁꯨ ꯅꯠꯇꯕꯗ ꯀꯥꯏꯅꯕ, ꯋꯥꯅꯣꯝ ꯊꯧꯅꯣꯝ ꯌꯥꯔꯣꯏꯗꯧꯕ ꯂꯩ꯫ ꯄꯥꯈꯪ ꯂꯩꯁꯥꯕꯤꯁꯤꯡꯒꯤ ꯑꯣꯏꯅ ꯑꯁꯥꯎꯕ ꯂꯣꯏꯅꯔꯕꯗꯤ ꯃꯥꯡꯖꯒꯅꯤ꯫ ꯀꯩꯅꯥ ꯔꯥꯁꯤ, ꯌꯦꯛꯅꯕꯅ ꯑꯌꯦꯠꯄ ꯄꯤꯔꯛꯄ ꯌꯥꯏ꯫ ꯊꯤꯕ ꯍꯨꯝꯕ ꯀꯜꯂꯨ꯫ ꯑꯐꯕ ꯊꯕꯛꯇꯒꯤ ꯑꯐꯕ ꯃꯍꯩ ꯐꯪꯕꯒꯤ ꯅꯨꯡꯉꯥꯏꯖꯕꯗꯤ ꯂꯩ꯫ ꯑꯔꯪ ꯑꯔꯥꯛ ꯐꯪꯖꯒꯅꯤ꯫ ꯄꯥꯈꯪ ꯂꯩꯁꯥꯕꯤꯁꯤꯡꯒꯤ ꯑꯣꯏꯅ ꯃꯔꯤ ꯐꯔꯣꯏ꯫ ꯇꯨꯂꯥ ꯔꯥꯁꯤ, ꯌꯦꯠꯅꯕꯗ ꯃꯥꯏ ꯄꯥꯛꯀꯅꯤ꯫ ꯃꯤꯌꯥꯝꯅ ꯅꯪꯒꯤ ꯃꯤꯆꯪꯅꯤ꯫ ꯃꯤꯋꯥ ꯂꯧꯔꯕꯗꯤ ꯅꯆꯥ ꯅꯅꯥꯏꯒꯤ ꯋꯥꯕ ꯄꯣꯛꯀꯅꯤ꯫ ꯑꯍꯩ ꯑꯁꯤꯡ ꯁꯥꯔꯨꯔꯕꯗꯤ ꯃꯥꯏꯊꯤꯕ ꯅꯪꯒꯅꯤ꯫ ꯄꯥꯈꯪ ꯂꯩꯁꯥꯕꯤꯁꯤꯡꯒꯤ ꯑꯣꯏꯅ ꯅꯤꯡꯖꯕ ꯊꯨꯡꯖꯒꯅꯤ꯫ ꯕ꯭ꯔꯤꯁꯤꯛ ꯔꯥꯁꯤ, ꯑꯅꯝ ꯇꯥꯜꯂꯕꯗꯤ ꯀꯣꯛ ꯁꯥꯕ, ꯏꯔꯥꯡ ꯄꯨꯔꯒ ꯀꯥꯏꯅꯕ ꯑꯃꯗꯤ ꯃꯤꯋꯥ ꯄꯪꯂꯧ ꯂꯧꯔꯒ ꯍꯨꯔꯥꯟꯕꯅ ꯈꯨꯗꯣꯡꯆꯥꯕ ꯂꯧꯈꯤꯒꯗꯕ ꯅꯨꯃꯤꯠꯅꯤ꯫ ꯄꯪꯊꯒꯅꯨ꯫ ꯄꯥꯈꯪ ꯂꯩꯁꯥꯕꯤꯁꯤꯡꯒꯤ ꯑꯣꯏꯅ ꯅꯁꯥꯒꯤꯗ ꯈꯜꯂꯕꯗꯤ ꯃꯥꯡꯖꯒꯅꯤ꯫ ꯙꯅꯨ ꯔꯥꯁꯤ, ꯍꯔꯥꯎꯕ, ꯄꯨꯛꯅꯤꯡ ꯄꯦꯟꯖꯕ, ꯅꯤꯡꯕ ꯃꯄꯥ ꯆꯥꯕ, ꯌꯦꯛꯅꯕꯅ ꯐꯥꯎꯕ ꯏꯀꯥꯏ ꯈꯨꯝꯅꯕꯤꯕ ꯅꯨꯃꯤꯠꯅꯤ꯫ ꯑꯁꯥꯎꯕꯗꯤ ꯂꯣꯏꯅꯔꯕꯗꯤ ꯅꯈꯥ ꯊꯥꯕꯅ ꯃꯥꯡꯍꯟꯒꯅꯤ꯫ ꯄꯥꯈꯪ ꯂꯩꯁꯥꯕꯤꯁꯤꯡꯒꯤ ꯑꯣꯏꯅ ꯂꯥꯏꯕꯛ ꯐꯒꯅꯤ꯫ ꯃꯀꯔ ꯔꯥꯁꯤ, ꯄꯣꯔꯝ ꯁꯤꯟꯗꯣꯛꯄ ꯍꯩꯒꯅꯤ꯫ ꯅꯆꯥꯛ ꯅꯔꯜ ꯆꯥꯎꯈꯠꯅꯕ ꯍꯣꯠꯅꯕꯗ ꯃꯥꯏ ꯄꯥꯛꯀꯅꯤ꯫ ꯑꯐꯕ ꯂꯧꯁꯤꯡ ꯇꯥꯟꯁꯤꯟꯕ ꯉꯝꯖꯒꯅꯤ꯫ ꯈꯨꯠꯆꯥꯎꯗꯤ ꯊꯥꯒꯅꯨ꯫ ꯄꯥꯈꯪ ꯂꯩꯁꯥꯕꯤꯁꯤꯡꯒꯤ ꯑꯣꯏꯅ ꯉꯥꯡꯊꯣꯛꯄꯗ ꯇꯥꯅꯤꯡꯒꯅꯤ꯫ ꯀꯨꯝꯚ ꯔꯥꯁꯤꯗ ꯁꯦꯜ ꯊꯨꯝꯒꯤ ꯂꯝꯗ ꯊꯣꯏꯅ ꯀꯥꯟꯅꯒꯅꯤ꯫ ꯉꯁꯤꯁꯨ ꯑꯉꯝꯕꯅ ꯆꯥꯟꯕꯤꯕ ꯑꯃꯗꯤ ꯃꯔꯨꯞ ꯃꯄꯥꯡ ꯂꯣꯏꯅꯕ ꯀꯥꯟꯅꯕ ꯐꯪꯒꯗꯕ ꯂꯩ꯫ ꯍꯨꯗꯒꯤꯗꯤ ꯆꯦꯛꯁꯤꯜꯂꯨ꯫ ꯄꯥꯈꯪ ꯂꯩꯁꯥꯕꯤꯁꯤꯡꯒꯤ ꯑꯣꯏꯅ ꯃꯔꯤ ꯐꯔꯤ꯫ ꯑꯔꯣꯏꯕꯗ ꯃꯤꯅ ꯔꯥꯁꯤ, ꯌꯦꯛꯅꯕꯅ ꯄꯥꯡꯒꯟꯕ ꯑꯃꯗꯤ ꯆꯔꯥꯡꯅꯕꯅ ꯅꯔꯜ ꯃꯌꯦꯡ ꯇꯥꯕ ꯌꯥꯕ ꯂꯩ꯫ ꯏꯪꯅ ꯊꯧ ꯄꯥꯡꯕ ꯐꯒꯅꯤ꯫ ꯅꯤꯡꯖꯕꯗꯤ ꯊꯨꯡꯒꯅꯤ꯫ ꯅꯆꯥ ꯅꯅꯥꯏ ꯆꯥꯎꯈꯠꯀꯅꯤ꯫ ꯄꯥꯈꯪ ꯂꯩꯁꯥꯕꯤꯁꯤꯡꯒꯤ ꯑꯣꯏꯅ ꯅꯤꯡꯖꯕ ꯊꯨꯡꯒꯅꯤ꯫ ꯃꯁꯤꯅꯤ ꯉꯁꯤꯒꯤ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎꯁꯤꯡ ꯃꯇꯝ ꯃꯇꯝꯒꯤ ꯋꯥꯐꯝꯒ ꯂꯣꯏꯅꯅ ꯉꯁꯤꯒꯤ ꯔꯥꯁꯤꯐꯜ ꯃꯌꯥꯝꯗ ꯄꯤꯖꯕ ꯃꯇꯥꯡ ꯑꯁꯤꯗ ꯂꯣꯏꯁꯤꯟꯖꯔꯤ꯫ ꯄꯨꯝꯅꯃꯛꯄꯨ ꯑꯃꯨꯛꯀ ꯍꯟꯅ ꯄꯨꯁꯄꯥꯔꯥꯅꯤ ꯂꯥꯏꯁ꯭ꯔꯝꯅ ꯈꯨꯔꯨꯝꯖꯔꯤ꯫ ꯌꯥꯅꯤꯡ ꯀꯣꯆꯤꯡ ꯁꯦꯟꯇꯔ, YCC Thoubal, ꯍꯥꯎꯈꯥ ꯑꯁꯦꯝ ꯂꯝꯄꯥꯛ꯫ ꯃꯐꯝ ꯑꯁꯤꯗ ꯁꯥꯏꯅꯤꯛ, ꯅꯕꯣꯗꯤꯌꯥ, RMV ꯑꯃꯗꯤ ꯑꯇꯣꯞꯄ ꯀ꯭ꯂꯥꯁ 6ꯇꯒꯤꯅ 9 ꯐꯥꯎꯕꯒꯤ ꯀꯝꯄꯤꯇꯤꯇꯤꯚ ꯑꯦꯛꯖꯥꯝꯁꯤꯡꯒꯤꯗꯃꯛ ꯃꯍꯧꯁꯥꯒꯨꯝꯅ ꯀꯣꯆꯤꯡꯒꯤ ꯈꯨꯗꯣꯡꯆꯥꯕ ꯄꯤꯖꯔꯤ꯫ ꯌꯥꯅꯤꯡ ꯀꯣꯆꯤꯡ ꯁꯦꯟꯇꯔꯒꯤ ꯑꯦꯆꯤꯚꯃꯦꯟꯠꯁꯤꯡꯗꯤ: first position in class 9 state topper, first topper in state girls category, first topper in OBC category, first topper in defence category, ꯂꯣꯏꯅꯅ ꯁꯥꯇ꯭ꯔ 100ꯒꯤ ꯃꯊꯛꯇ ꯁꯥꯏꯅꯤꯛ ꯑꯃꯗꯤ ꯅꯕꯣꯗꯤꯌꯥ ꯄꯨꯊꯣꯛꯈ꯭ꯔꯕ ꯀꯣꯆꯤꯡ ꯁꯦꯟꯇꯔ ꯑꯃꯅꯤ꯫ ꯃꯐꯝ ꯑꯁꯤꯗ ꯇꯥꯛꯄꯤ ꯇꯝꯕꯤꯔꯤꯕꯁꯤꯡ ꯑꯁꯤ ꯃꯇꯝ ꯑꯃꯒꯤ JNV ꯊꯧꯕꯥꯜꯒꯤ ꯑꯦꯛꯁ ꯁ꯭ꯇꯨꯗꯦꯟꯠ ꯉꯥꯛꯇꯅꯤ꯫ ꯑꯀꯛꯅꯕ ꯁꯤꯠ ꯃꯁꯤꯡ ꯐꯥꯔꯁ ꯐꯦꯖꯀꯤ ꯑꯣꯏꯅ ꯃꯁꯤꯡ 40, ꯂꯣꯏꯅꯅ ꯁꯦꯀꯦꯟ ꯐꯦꯖꯀꯤ ꯑꯣꯏꯅ ꯃꯁꯤꯡ 40 ꯑꯣꯏꯖꯒꯅꯤ꯫ ꯏꯪ 2026-27 ꯁꯦꯁꯟ ꯑꯁꯤꯒꯤꯗꯃꯛ ꯐꯣꯔꯝ ꯊꯥꯕ ꯍꯧꯖꯔꯤ꯫ ꯏꯂꯤꯖꯤꯕꯤꯂꯤꯇꯤꯅ ꯀ꯭ꯂꯥꯁ 3 ꯄꯥꯁ ꯑꯃꯗꯤ ꯃꯁꯤꯒꯤ ꯃꯊꯛ꯫ ꯁ꯭ꯀ꯭ꯔꯤꯅꯤꯡ ꯇꯦꯁ ꯐꯥꯔꯁ ꯐꯦꯖꯀꯤ ꯑꯣꯏꯅ ꯂꯥꯛꯂꯤꯕ ꯗꯤꯁꯦꯝꯕꯔꯒꯤ ꯇꯥꯡ 14, ꯏꯪ 2025, ꯁꯦꯀꯦꯟ ꯐꯦꯖꯅ ꯖꯅꯋꯥꯔꯤꯒꯤ ꯇꯥꯡ 25, ꯏꯪ 2026, ꯃꯐꯝꯅ ꯊꯧꯕꯥꯜ ꯍꯥꯎꯈꯗ ꯂꯩꯖꯔꯤꯕ ꯃꯐꯝ ꯑꯁꯤꯗ ꯄꯥꯡꯊꯣꯛꯆꯒꯅꯤ꯫ ꯄꯥꯁ ꯇꯧꯕꯒꯤ ꯆꯥꯡꯅ 87%, ꯂꯣꯏꯅꯅ ꯁꯦꯁꯟꯅ ꯖꯅꯋꯥꯔꯤꯒꯤ ꯂꯥꯁ ꯋꯤꯛꯇꯒꯤ ꯍꯧꯖꯔꯒꯅꯤ꯫ ꯔꯤꯂꯤꯐ ꯀꯦꯝꯞꯇ ꯂꯩꯔꯤꯕ ꯁꯥꯇ꯭ꯔꯁꯤꯡꯒꯤꯗꯃꯛ ꯑꯈꯟꯅꯕ ꯈꯨꯗꯣꯡꯆꯥꯕ ꯄꯤꯖꯔꯤ꯫ ꯀꯣꯆꯤꯡ ꯁꯦꯟꯇꯔ ꯑꯁꯤꯒꯤ ꯈꯨꯗꯣꯡꯆꯥꯕꯁꯤꯡꯗꯤ: ꯁ꯭ꯃꯥꯔꯠ ꯀ꯭ꯂꯥꯁ, ꯅꯨꯄꯤ ꯃꯆꯥ ꯑꯃꯗꯤ ꯅꯨꯄꯥ ꯃꯆꯥꯁꯤꯡꯒꯤ ꯇꯣꯉꯥꯟꯕ ꯍꯣꯁꯇꯦꯜ, ꯃꯇꯝ ꯃꯇꯝꯒꯤ ꯑꯣꯏꯅ ꯃꯃꯥ ꯃꯄꯥꯁꯤꯡꯗ ꯋꯥꯠꯁꯑꯦꯞꯀꯤ ꯈꯨꯠꯊꯥꯡꯗ ꯐꯤꯗꯕꯦꯛ ꯄꯤꯕ, ꯆꯦꯞꯇꯔ ꯋꯥꯏꯖꯀꯤ ꯇꯦꯁ ꯑꯃꯗꯤ ꯔꯤꯒꯨꯂꯔ ꯃꯣꯛ ꯇꯦꯁ, ꯑꯁꯣꯟꯕ ꯁꯥꯇ꯭ꯔꯁꯤꯡꯒꯤ ꯑꯈꯟꯅꯕ ꯀ꯭ꯂꯥꯁꯁꯨ ꯊꯝꯖꯔꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ: 7005001427, ꯂꯣꯏꯅꯅ 6009507913 ꯑꯃꯗꯤ 7005107563꯫ ꯑꯀꯨꯞꯄ ꯃꯔꯣꯜꯒꯤꯗꯃꯛ yaning.in ꯍꯥꯏꯔꯤꯕꯁꯤꯗꯁꯨ ꯆꯪꯕꯤꯕ ꯌꯥꯒꯅꯤ꯫ ꯍꯧꯖꯤꯛꯀꯤ ꯃꯇꯝ ꯑꯁꯤ ꯁꯥꯏꯟꯁꯀꯤ ꯌꯨꯒꯅꯤ꯫ ꯄ꯭ꯔꯤꯊꯤꯕꯤ ꯑꯁꯤꯗ ꯂꯩꯔꯤꯕ ꯂꯩꯕꯥꯛ ꯈꯨꯗꯤꯡꯃꯛꯅ